ꯏꯝꯄꯦꯛ ꯇꯣꯛ ꯇꯨ ꯃꯅꯤꯄꯨꯔꯕꯨ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤꯒꯤ ꯑꯁꯤꯒꯨꯝꯂꯕ ꯏꯄꯤꯁꯣꯗ ꯑꯁꯤꯗ ꯄꯨꯖꯔꯛꯂꯤꯕ ꯑꯁꯤ ꯏꯔꯝꯗꯝ ꯑꯁꯤꯒꯤꯗꯃꯛꯇ ꯃꯤꯡꯆꯠ ꯀꯌꯥ ꯄꯨꯔꯛꯈ꯭ꯔꯕꯤ ꯁꯥꯟꯅꯔꯣꯏ ꯑꯃ ꯑꯣꯏꯅ, ꯂꯣꯏꯅ ꯂꯣꯏꯅꯅ ꯍꯧꯖꯤꯛ ꯍꯧꯖꯤꯛꯃꯛꯅ ꯀꯣꯆ ꯑꯃ ꯑꯣꯏꯅ ꯑꯆꯧꯕ ꯊꯧꯗꯥꯡ ꯂꯧꯕꯤꯔꯤꯕ ꯄꯥꯋꯔ ꯂꯤꯐꯇꯔ ꯍꯥꯏꯖꯕ ꯇꯥꯔꯦ, ꯅꯥꯎꯔꯦꯝ ꯁꯨꯁꯤꯂꯥ ꯗꯦꯕꯤꯅꯤ꯫ ꯏꯆꯦ ꯁꯨꯁꯤꯂꯥꯕꯨ ꯏꯝꯄꯦꯛ ꯅ꯭ꯌꯨꯁꯀꯤ ꯁ꯭ꯇꯨꯗꯤꯑꯣ ꯑꯁꯤꯗ ꯇꯔꯥꯝꯅ ꯑꯣꯛꯆꯔꯤ꯫ ꯏꯆꯦꯗ ꯑꯍꯥꯟꯕ ꯑꯣꯏꯅ ꯂꯥꯛꯆꯅꯤꯡꯉꯤꯁꯦ, ꯏꯆꯦꯒꯤ ꯌꯨꯝꯁꯦ ꯀꯔꯥꯏꯗꯒꯤꯅꯣ, ꯏꯃꯥ ꯕꯕꯥꯒꯤ ꯃꯤꯡꯅ ꯀꯔꯤ ꯀꯧꯕ, ꯏꯆꯤꯜ ꯏꯅꯥꯎ ꯀꯌꯥ ꯄꯣꯛꯄ, ꯁꯝꯂꯞꯄ ꯏꯟꯇ꯭ꯔꯣꯗꯛꯁꯟ ꯑꯝꯇꯪ ꯊꯝꯕꯤꯌꯨ꯫ ꯑꯩ ꯍꯥꯏꯖꯒꯦ, ꯑꯩꯒꯤ ꯂꯩꯐꯝꯗꯤ ꯈꯥꯒꯦꯝꯄꯜꯂꯤ ꯄꯟꯊꯛꯇꯒꯤꯅꯤ꯫ ꯑꯩꯒꯤ ꯏꯄꯥꯒꯤ ꯃꯃꯤꯡꯅ ꯅꯥꯎꯔꯦꯝ ꯃꯅꯤꯍꯥꯔ, ꯑꯩꯗꯤ ꯄꯣꯛꯄꯅ ꯏꯕꯦꯅꯤ ꯀꯧꯏ꯫ ꯑꯩꯈꯣꯏ ꯏꯆꯤꯟ ꯏꯅꯥꯎ ꯅꯤꯄꯥꯟꯒꯤ ꯃꯅꯨꯡꯗ ꯃꯔꯤꯁꯨꯕꯅꯤ ꯑꯩꯅ꯫ ꯏꯆꯦ, ꯀ꯭ꯋꯥꯂꯤꯐꯤꯀꯦꯁꯟꯗꯤ? ꯑꯩ ꯒ꯭ꯔꯦꯖꯨꯑꯦꯁꯟꯅꯤ꯫ ꯒ꯭ꯔꯦꯖꯨꯑꯦꯁꯟ ꯐꯥꯎ ꯇꯝꯕꯤꯍꯧꯔꯦꯕꯀꯣ? ꯍꯣꯏ꯫ ꯑꯗꯣ ꯀꯔꯝ ꯀꯥꯟꯗꯒꯤ ꯀꯃꯥꯏꯅ ꯇꯧꯔꯒ ꯄꯥꯋꯔ ꯂꯤꯐꯇꯤꯡ ꯍꯥꯏꯕ ꯃꯁꯥꯟꯅ ꯑꯁꯤꯗ ꯆꯪꯕꯤꯔꯛꯈꯤꯕꯅꯣ ꯍꯥꯏꯕꯗꯨꯁꯨ ꯈꯤꯇꯪ ꯁꯨꯒꯥꯏꯅ ꯊꯝꯕꯤꯌꯨ꯫ ꯑꯩꯁꯤ ꯑꯩꯈꯣꯏ ꯑꯍꯥꯟꯕ 1987 ꯁ꯭ꯋꯥꯏꯗꯒꯤ ꯍꯧꯔꯕꯅꯦ ꯑꯩ꯫ ꯃꯤꯅꯤ ꯒꯔꯜꯁ ꯍꯥꯏꯕ ꯃꯇꯝ, ꯁꯕ ꯖꯨꯅꯤꯌꯔ ꯍꯥꯏꯕ ꯃꯇꯝꯗꯨꯗꯒꯤ ꯁꯥꯟꯅꯔꯛꯑ ꯃꯇꯨꯡꯗ, ꯑꯩꯅ ꯁꯥꯟꯅꯔꯛꯄꯁꯦ 91 ꯐꯥꯎ ꯁꯥꯟꯅꯔꯝꯃꯦ꯫ ꯑꯗꯨꯒꯤ ꯃꯇꯨꯡꯗꯒꯤꯗꯤ ꯑꯃꯨꯛ ꯑꯩ ꯂꯦꯞꯄꯦ꯫ ꯂꯦꯞꯄ ꯃꯇꯨꯡꯗ ꯒ꯭ꯔꯦꯖꯨꯑꯦꯁꯟ ꯂꯣꯏꯊꯣꯛꯄꯗꯒꯤ ꯑꯃꯨꯛ 2020ꯗ ꯑꯩ ꯀꯣ ꯂꯨꯍꯣꯡꯉꯦ꯫ ꯂꯨꯍꯣꯡꯉꯕ ꯃꯇꯨꯡ, ꯑꯥꯐꯇꯔ ꯆꯍꯤ 9ꯒꯤ ꯃꯇꯨꯡꯗ ꯑꯃꯨꯛ ꯑꯩ 2009ꯗꯒꯤ ꯑꯃꯨꯛ ꯑꯩ ꯁꯥꯟꯅꯔꯛꯄꯅꯦ꯫ ꯑꯗꯨꯒꯤ ꯃꯇꯨꯡꯗꯒꯤꯅ ꯑꯃꯨꯛ 9ꯗꯒꯤ ꯁꯥꯟꯅꯔꯛꯑꯒ 9, 11, 9ꯗ ꯅꯦꯁꯅꯦꯜ ꯆꯠꯂꯦ꯫ ꯅꯦꯁꯅꯦꯜ ꯆꯠꯄꯗꯒꯤ ꯃꯦꯗꯜ ꯐꯪꯉꯦ, ꯒꯣꯜ ꯃꯦꯗꯜ꯫ ꯑꯗꯨꯒꯤ ꯃꯇꯨꯡꯗ 2010ꯗ ꯑꯩ ꯏꯟꯇꯔꯅꯦꯁꯅꯦꯜ ꯐꯪꯈ꯭ꯔꯦ, ꯃꯣꯡꯒꯣꯂꯤꯌꯥ ꯆꯠꯈ꯭ꯔꯦ꯫ ꯑꯗꯨꯒꯤ ꯃꯇꯨꯡ ꯑꯃꯨꯛ 2011ꯗ ꯑꯃꯨꯛ ꯇꯥꯏꯋꯥꯟ ꯆꯠꯈ꯭ꯔꯦ꯫ ꯑꯗꯨꯒꯤ ꯃꯇꯨꯡ ꯑꯃꯨꯛ 2012ꯃꯛꯇꯗ ꯀꯃꯟꯋꯦꯜꯊ ꯒꯦꯝ ꯄꯥꯋꯔ ꯂꯤꯐꯇꯤꯡ ꯆꯦꯝꯄꯤꯌꯟꯁꯤꯞ ꯆꯠꯂꯦ꯫ ꯑꯗꯒꯤ ꯍꯧꯖꯤꯛ ꯀꯩꯝꯇ ꯆꯠꯇ꯭ꯔꯦ, ꯀꯣꯆ ꯑꯣꯏꯅ ꯂꯩ꯫ ꯏꯆꯦꯅ ꯁꯥꯟꯅꯕ ꯍꯧꯕꯤꯔꯛꯄꯁꯦ ꯀꯔꯝ ꯀꯔꯝꯕ ꯖꯤꯝꯅꯥꯖꯤꯌꯝꯁꯤꯡꯗ, ꯀꯣꯆ ꯀꯅꯥ ꯀꯅꯥꯒꯤ ꯃꯈꯥꯗ ꯁꯥꯟꯅꯕ ꯍꯧꯕꯤꯔꯛꯏ ꯍꯥꯏꯕꯗꯨꯁꯨ ꯊꯝꯕꯤꯌꯨ꯫ ꯊꯣꯏꯗꯣꯛꯅ ꯃꯇꯝꯗꯨꯗ ꯑꯩꯈꯣꯏꯁꯤ, ꯑꯩꯈꯣꯏ ꯉꯜꯂꯤꯉꯩ ꯃꯇꯝ ꯍꯥꯏꯇꯥꯔꯦꯀꯣ, ꯌꯥꯝ ꯉꯜꯂꯤꯉꯩ ꯃꯇꯝꯗ ꯖꯤꯝꯁꯦ ꯃꯔꯥꯡ ꯀꯥꯏꯅ ꯂꯩꯔꯝꯗꯦ꯫ ꯂꯣꯀꯦꯜ ꯃꯤꯠ ꯈꯔ ꯇꯧꯔꯒ ꯂꯩꯀꯥꯏ ꯂꯩꯀꯥꯏꯗ ꯇꯧꯋꯦ꯫ ꯑꯩꯈꯣꯏ ELBPTC ꯍꯥꯏꯔꯤꯕ ꯑꯩꯅ ꯍꯧꯖꯤꯛ ꯔꯟ ꯇꯧꯖꯔꯤꯕꯀꯣ, ꯑꯩꯈꯣꯏ ꯍꯁꯕꯦꯟ ꯏꯕꯥꯅꯤꯅ ꯔꯟ ꯇꯧꯖꯔꯤꯕ ꯁꯤꯃꯛꯇꯒꯤ ꯑꯩ ꯍꯧꯗꯣꯛꯆꯔꯛꯄꯅꯤ꯫ ꯑꯗꯨꯗꯒꯤ ꯑꯗꯨꯝ ꯑꯩ ꯍꯧꯖꯤꯛ ꯌꯦꯂꯪꯀꯥꯏꯗ ꯂꯩꯔꯦ, ꯀꯩꯁꯥꯝꯊꯣꯡ ꯑꯦꯂꯥꯡꯕꯝ ꯂꯩꯀꯥꯏ ꯍꯥꯏꯔꯤꯕ ꯁꯤꯗꯩꯁꯤꯗ ELBPTC ꯍꯥꯏꯁꯦ, ꯁꯤꯗꯒꯤ ꯑꯩꯅ ꯑꯃꯨꯛ ꯂꯩꯁꯥꯔꯤꯉꯩꯗ ꯍꯧꯅ ꯑꯗꯨꯝ ꯁꯥꯟꯅꯖꯔꯛꯄ ꯃꯐꯝꯅꯤ꯫ ꯑꯗꯨꯅ ꯍꯧꯖꯤꯛ ꯁꯤꯁꯤꯅꯦ ꯑꯩꯈꯣꯏꯅ ꯀꯟꯇꯤꯅ꯭ꯌꯨ ꯑꯣꯏꯅ ꯔꯟ ꯇꯧꯖꯗꯅ ꯍꯧꯖꯤꯛ ꯄ꯭ꯂꯦꯌꯔ ꯃꯌꯥꯝ ꯄꯨꯊꯣꯛꯆꯅ ꯍꯣꯠꯅꯖꯔꯤꯁꯦ꯫ ꯁꯨꯃꯥꯏꯅ ꯏꯆꯦꯒꯤ ꯁꯥꯟꯅꯕꯒꯤ ꯂꯝꯕꯤꯗ ꯍꯥꯏꯇꯥꯔꯦꯀꯣ, ꯄ꯭ꯂꯦꯌꯔ ꯑꯃ ꯑꯣꯏꯅ ꯑꯣꯏꯕꯤꯔꯝꯃꯤꯉꯩꯗ ꯏꯆꯦꯅ ꯐꯪꯕꯤꯔꯝꯕ ꯑꯦꯆꯤꯞꯃꯦꯟꯁꯤꯡꯁꯦ ꯈꯔꯕꯨꯗꯤ ꯄꯟꯕꯤꯈ꯭ꯔꯦ꯫ ꯄꯜꯂꯦꯗꯅ꯫ ꯑꯗꯣ ꯈꯔ ꯃꯔꯤꯛ ꯆꯨꯝꯅ ꯍꯥꯏꯇꯥꯔꯦꯅꯦ꯫ ꯍꯥꯏꯔꯒꯦꯀꯣ ꯑꯗꯨꯗꯤ꯫ ꯑꯩ 2000 ꯅꯠꯇꯦ, ꯑꯩ ꯀꯩꯅꯣ, 87 ꯁ꯭ꯋꯥꯏꯁꯤꯗꯩ ꯁꯥꯟꯅꯕ ꯍꯧꯋꯦ꯫ ꯃꯤꯅꯤ ꯒꯔꯜꯁ ꯍꯥꯏꯕ ꯀ꯭ꯂꯥꯁ 7, 8ꯇꯒꯤ ꯁ꯭ꯇꯥꯔꯇꯤꯡ ꯇꯧꯋꯤ꯫ ꯑꯗꯨꯒꯤ ꯃꯇꯨꯡ ꯑꯩ ꯑꯗꯨ ꯃꯇꯝꯗꯨꯗꯗꯤ 10, 11 ꯀꯥꯔꯐꯥꯎ ꯁꯥꯟꯅꯔꯛꯄ ꯃꯇꯝꯗꯗꯤ ꯊꯥꯔꯠꯁꯦ ꯑꯃꯨꯛꯇꯪ ꯂꯧ ꯉꯝꯗꯦ, 4, 5, 6 ꯁꯨꯃꯥꯏꯅ ꯑꯗꯨꯝ ꯆꯠꯂꯦ ꯅꯦꯁꯅꯦꯜꯗ꯫ ꯑꯗꯩ ꯁꯨꯡꯉꯝ ꯉꯝꯗ꯭ꯔꯦ꯫ ꯀꯩꯒꯤꯅꯣꯗꯤ ꯃꯇꯝꯗꯨꯗ ꯑꯩꯈꯣꯏꯒꯤ ꯗꯣꯄꯤꯡꯁꯦ ꯌꯥꯝ ꯂꯩꯕꯅꯤꯅ ꯃꯌꯥꯝꯁꯦ ꯀꯥꯞ ꯀꯥꯞ ꯁꯥꯟꯅꯕꯅꯤꯅ ꯑꯩꯈꯣꯏꯗꯤ ꯁꯨꯝ ꯀꯩ ꯍꯥꯏꯅꯤ, ꯇꯨꯡ ꯀꯣꯏꯅ ꯑꯩꯈꯣꯏ ꯅꯨꯄꯤ ꯑꯣꯏꯕꯅꯤꯅ ꯌꯥꯝ ꯀꯤꯔꯛꯏ ꯍꯥꯏꯇꯥꯔꯦ ꯗꯣꯄꯤꯡ ꯇꯧꯕꯁꯦ꯫ ꯑꯗꯨꯅ ꯑꯗꯨꯝ ꯏꯆꯝ ꯆꯝꯅ ꯅꯣꯔꯃꯦꯜꯂꯤ ꯁꯥꯟꯅꯕꯅꯤꯅ ꯃꯦꯗꯜ ꯁꯨꯡꯄꯨ ꯄꯨꯊꯣꯛꯄ ꯉꯝꯗꯦ꯫ 5 ꯅꯠꯇ꯭ꯔꯒ 6, 7 ꯑꯗꯨꯝ ꯆꯠꯄ ꯄꯥꯔꯇꯤꯁꯤꯄꯦꯟꯠ ꯉꯥꯛꯇꯅꯤꯀꯣ꯫ ꯑꯗꯩ ꯆꯠꯂꯛꯄꯁꯤꯅ ꯆꯠꯂꯛꯄꯁꯤꯅ ꯂꯤꯁꯥꯡꯁꯦ 92 ꯐꯥꯎ ꯑꯩ ꯆꯠꯂꯦ꯫ ꯑꯗꯨꯒ ꯅꯣꯔꯠ ꯏꯁꯀꯕꯨꯗꯤ ꯒꯣꯜ ꯂꯧꯔꯦꯀꯣ꯫ ꯅꯣꯔꯠ ꯏꯁꯀꯨꯝꯕ ꯏꯁꯇꯔꯟ ꯏꯟꯗꯤꯌꯥꯒꯨꯝꯕꯗꯤ ꯂꯧꯔꯦ꯫ ꯅꯦꯁꯅꯦꯜꯗꯗꯤ ꯂꯧꯕ ꯉꯝꯈꯤꯗꯦ꯫ ꯑꯗꯨꯒꯤ ꯃꯇꯨꯡ 1992 ꯐꯥꯎ ꯁꯥꯟꯅꯔꯕ ꯃꯇꯨꯡꯗꯒꯤ ꯑꯩ 2020ꯗ ꯑꯩ ꯌꯨꯝ ꯄꯥꯜꯂꯦꯀꯣ꯫ ꯑꯗꯨꯒꯤ ꯉꯁꯥꯏ ꯁꯥꯟꯅꯕ ꯍꯥꯏꯕꯗꯨꯗ ꯑꯩ ꯃꯔꯛꯇ ꯁꯤꯃꯁꯨ ꯌꯥꯎꯔꯛꯄꯅꯦ, ꯍꯥꯏꯐꯦꯠ ꯆꯤꯡꯁꯤꯟꯖꯕꯅꯦ꯫ ꯑꯗꯨꯒ ꯑꯃꯨꯛ 2005ꯇ ꯑꯩꯅ ASIꯒꯤ ꯑꯃꯈꯛ ꯌꯥꯎꯕꯅꯦꯕ ꯑꯩꯁꯦ꯫ ASIꯒꯤ ꯌꯥꯎ ꯀꯥꯟꯁꯤꯗ ꯗꯣꯉꯦꯟ ꯁꯥꯔꯅ ꯍꯥꯏꯔꯦ, "ꯅꯪꯒꯤꯁꯦ ꯃꯣꯏ ꯑꯦꯗꯚꯔꯇꯥꯏꯁꯃꯦꯟꯁꯦ ꯖꯅꯋꯥꯔꯤꯗ ꯑꯣꯏꯕ, ꯑꯩꯒꯤ ꯗꯦꯠ ꯑꯣꯐ ꯕꯥꯔꯠꯁꯤꯅ ꯀꯩꯅꯣꯗ, ꯑꯣꯛꯇꯣꯕꯔꯗ ꯑꯣꯏꯕ ꯑꯩꯒꯤ ꯊꯥꯁꯦ, ꯑꯗꯣ ꯅꯪꯁꯦ ꯊꯥ 2 ꯍꯦꯟꯗꯣꯛꯑꯦ ꯅꯪ, ꯑꯗꯣ ꯅꯪꯒꯤ ꯁ꯭ꯄꯣꯔꯠꯁ ꯁꯥꯔꯇꯤꯐꯤꯀꯦꯠꯁꯨ ꯑꯝꯇ ꯌꯥꯗꯦ, ꯑꯔꯤꯕ ꯉꯥꯛꯇꯅꯤꯅ꯫ ꯑꯗꯨꯅ 2005ꯀꯤ ꯁꯥꯔꯇꯤꯐꯤꯀꯦꯠ ꯄꯨꯔꯛꯑꯒꯗꯤ ꯌꯥꯅꯤ" ꯍꯥꯏꯕꯅꯦ ꯃꯥꯅꯀꯣ꯫ ꯑꯗꯩ ꯑꯩꯁꯦ ꯌꯥꯝꯅ ꯅꯨꯡꯉꯥꯏꯇꯕ, ꯌꯥꯝꯅ ꯀꯞꯄ, ꯌꯥꯝꯅ ꯅꯨꯡꯉꯥꯏꯇ꯭ꯔꯦ ꯍꯥꯏꯇꯥꯔꯦ, ꯌꯥꯝ ꯀꯞꯄꯦ꯫ ꯑꯗꯒꯤ ꯃꯩꯒ ꯃꯨꯊꯠꯂꯒ ꯑꯩꯁꯦ ꯀꯞꯄ ꯂꯩꯔꯦ, ꯌꯥꯝ ꯅꯨꯡꯉꯥꯏꯇꯕ꯫ ꯆꯦꯟꯗꯨꯒꯤ ꯌꯦꯛꯄꯒꯁꯦ ꯂꯣꯏ ꯅꯝꯕꯔꯒꯁꯦ ꯂꯣꯏ ꯄꯤ ꯂꯣꯏꯔꯕꯅꯦ꯫ ꯑꯗꯨꯒ ꯃꯣꯏꯒꯤ ꯀꯩꯅꯣ, ꯊꯥꯁꯦ ꯄꯥꯊꯣꯛꯀꯥꯟꯗ 2 ꯍꯦꯜꯂꯦ, ꯌꯥꯗ꯭ꯔꯦ꯫ ꯑꯗꯨꯗꯤ ꯐꯔꯦ, ꯐꯔꯦ, ꯃꯁꯤꯗꯤ ꯀꯥꯟꯅꯗ꯭ꯔꯦꯅ ꯑꯩꯅ ꯃꯁꯤꯗ ꯑꯃꯨꯛ ꯍꯟꯅ ꯑꯩ ꯏꯁꯥꯁꯦ ꯑꯃꯨꯛ ꯍꯟꯅ ꯁꯥꯟꯅꯈꯤꯒꯦꯅ ꯈꯟꯈ꯭ꯔꯦꯕꯀꯣ꯫ ꯑꯗꯒꯤ ꯑꯃꯨꯛ ꯍꯟꯅ ꯑꯩꯁꯦ ꯖꯅꯋꯥꯔꯤꯒꯤ ꯇꯥꯡ ꯀꯌꯥꯗꯅꯣ ꯇ꯭ꯔꯥꯌꯦꯜ ꯀꯧꯔꯛꯄꯅꯦ꯫ ꯇ꯭ꯔꯥꯌꯦꯜꯗꯨ ꯂꯦꯞꯁꯜꯂꯨꯔ ꯃꯇꯨꯡꯗ ꯑꯩꯁꯦ ꯈꯜꯂꯛꯄꯅꯦꯕ꯫ ꯈꯜꯂꯛꯄꯗꯒꯤ ꯑꯃꯨꯛ ꯇꯦ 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 ꯑꯃꯨꯛ ꯁꯥꯟꯅꯔꯦ꯫ 9ꯗꯒꯤ ꯁꯥꯟꯅꯔꯦ꯫ 9 ꯁꯥꯟꯅꯔꯀꯥꯟꯁꯤꯗ, 9ꯗ, 2009ꯒꯤꯗ ꯒꯨꯋꯥꯍꯥꯇꯤꯗ ꯅꯦꯁꯅꯦꯜ ꯇꯧꯕꯁꯦ ꯑꯩ ꯆꯠꯂꯦ꯫ ꯅꯦꯁꯅꯦꯜꯁꯦ ꯑꯩ ꯒꯣꯜ ꯂꯧꯔꯦ꯫ ꯒꯣꯜ ꯂꯧꯔ ꯃꯇꯨꯡꯗ ꯏꯟꯇꯔꯅꯦꯁꯅꯦꯜꯒꯤ ꯇ꯭ꯔꯥꯌꯦꯜ ꯀꯧꯔꯦ 2010ꯗ꯫ ꯑꯗꯨꯒ ꯑꯩ ꯃꯣꯡꯒꯣꯂꯤꯌꯥꯗ ꯆꯠꯂꯦ꯫ ꯑꯗꯨꯗ ꯑꯦꯁꯤꯌꯥ ꯆꯠꯀꯥꯟꯗ ꯑꯩ ꯕ꯭ꯔꯣꯟꯖ ꯐꯪꯉꯤ꯫ ꯑꯗꯨꯒꯤ ꯃꯇꯨꯡ 2011ꯗ ꯑꯃꯨꯛ ꯇꯥꯏꯋꯥꯟ ꯆꯠꯂꯦ꯫ ꯇꯥꯏꯋꯥꯟ ꯆꯠꯄꯗ ꯑꯩ ꯑꯃꯨꯛ ꯕ꯭ꯔꯣꯟꯖ ꯐꯪꯉꯦ꯫ ꯑꯗꯨꯒꯤ ꯃꯇꯨꯡ ꯀꯃꯟꯋꯦꯜꯊ ꯒꯦꯝ ꯆꯦꯝꯄꯤꯌꯟꯁꯤꯞꯁꯦ ꯂꯟꯗꯟꯗ ꯇꯧꯕꯅꯦ, 2012ꯇ꯫ ꯑꯗꯨ ꯆꯠꯀꯥꯟꯗ ꯑꯩ ꯁꯤꯜꯚꯔ ꯑꯃꯒ ꯕ꯭ꯔꯣꯟꯖ ꯑꯃꯒ ꯐꯪꯉꯦ꯫ ꯑꯗꯨꯒꯤ ꯃꯇꯨꯡꯗꯒꯤ ꯄꯨꯡꯂꯦꯞ ꯂꯦꯞꯄꯒ ꯑꯉꯥꯡꯁꯤꯡ, ꯄ꯭ꯂꯦꯌꯔꯁꯤꯡ ꯁꯦꯝꯃꯒ ꯁꯨꯝ ꯍꯥꯏꯔꯤꯕ ꯖꯤꯝ, ꯑꯩꯅ ꯍꯦꯛ ꯍꯧꯗꯣꯛꯆꯔꯛꯏꯕ ꯖꯤꯝ, ELBBTC ꯍꯥꯏꯔꯤꯁꯦ ꯍꯧꯖꯤꯛꯇꯤ ꯄꯤꯅ ꯑꯣꯟꯈ꯭ꯔꯦ, ꯄꯥꯡꯉꯝꯕ Body Building Training and Fitness Centre ꯍꯥꯏꯅ ꯍꯥꯏꯈ꯭ꯔꯦ꯫ ꯃꯁꯤꯗ ꯍꯧꯖꯤꯛ ꯑꯩꯈꯣꯏ ꯔꯟ ꯇꯧꯔꯒ ꯂꯩꯖꯔꯤ꯫ ꯌꯥꯝꯅ ꯅꯨꯄꯤ ꯑꯃ ꯑꯣꯏꯅ ꯍꯥꯏꯖꯕ ꯇꯥꯔꯦ, ꯌꯥꯝꯅ ꯁ꯭ꯄꯣꯔꯠꯁꯀꯤ ꯂꯝꯁꯤꯗ, ꯑꯁꯤꯒꯨꯝꯕ ꯄꯥꯋꯔ ꯂꯤꯐꯇꯤꯡꯒꯤ ꯂꯝꯁꯤꯗ ꯌꯥꯝꯅ ꯊꯣꯏꯗꯣꯛ ꯍꯦꯟꯗꯣꯛꯄ ꯃꯥꯏ ꯄꯥꯛꯄ ꯀꯌꯥ ꯑꯃ ꯄꯨꯔꯛꯈ꯭ꯔꯕꯅꯦ ꯍꯥꯏꯕꯗ ꯊꯣꯏꯅ ꯂꯥꯜꯂꯔꯣꯏꯗ꯭ꯔꯥ ꯍꯥꯏꯕ ꯋꯥꯐꯝꯁꯦ ꯊꯝꯖꯒꯦ꯫ ꯂꯣꯏꯅꯅ ꯏꯆꯦꯒꯤ ꯁꯤꯟꯐꯝꯁꯦ ꯍꯥꯏꯖꯕ ꯇꯥꯔꯦꯀꯣ, ꯁꯥꯟꯅꯕꯁꯦ ꯅꯠꯇꯕ ꯑꯇꯣꯞꯄ ꯀꯩꯀꯩ ꯁꯤꯟꯐꯝꯗꯤ ꯄꯥꯏꯕꯤ? ꯁꯤꯟꯐꯝ ꯑꯣꯏꯕ ꯑꯩꯈꯣꯏ ꯍꯁꯕꯦꯟ ꯏꯕꯥꯅꯤ ꯇꯧꯔꯒ ꯑꯩꯈꯣꯏ ꯂꯝꯁꯥꯡꯗ ꯐꯥꯔꯝ ꯑꯃ ꯔꯟ ꯇꯧꯖꯩ꯫ ꯑꯗꯣ ꯑꯌꯥꯝꯕꯗꯤ ꯑꯩ ꯌꯥꯎꯗꯦ, ꯑꯗꯣ ꯑꯌꯥꯝꯕ ꯖꯤꯝꯒ ꯑꯗꯒꯤ ꯑꯉꯥꯡꯁꯤꯡ, ꯄ꯭ꯂꯦꯌꯔꯁꯤꯡ ꯂꯥꯛꯄ, ꯑꯗꯒꯤ ꯄ꯭ꯂꯦꯌꯔꯁꯤꯡꯁꯦ ꯑꯩꯈꯣꯏ ꯅꯨꯄꯤ ꯃꯆꯥ ꯑꯔꯥꯞ ꯑꯔꯥꯞꯄ ꯑꯟꯗ꯭ꯔꯣꯗ ꯂꯥꯛꯏ, ꯑꯗꯒꯤ ꯍꯩꯉꯥꯡꯗꯒꯤ ꯂꯥꯛꯏ, ꯑꯗꯒꯤ ꯀꯩꯈꯨꯗꯒꯤ ꯂꯥꯛꯏ, ꯃꯌꯥꯝ ꯂꯥꯛꯄꯁꯦ ꯑꯩꯒ ꯑꯗꯨꯝ ꯂꯩꯃꯤꯟꯅꯔꯒ ꯂꯩꯕꯅꯤꯅ ꯅꯣꯡ ꯐꯥꯗꯣꯛ ꯇꯧꯕ ꯆꯠꯂꯦ ꯑꯗꯨꯃꯥꯏꯅ꯫ ꯑꯗꯨꯒ ꯊꯣꯏꯗꯣꯛꯄ ꯀꯩꯁꯨ ꯁꯤꯟꯐꯝ ꯂꯩꯇꯦ ꯍꯥꯏꯇꯥꯔꯦ꯫ ꯑꯗꯣ ꯏꯆꯦ, ꯍꯧꯖꯤꯛꯐꯥꯎꯗ ꯀꯃꯟꯋꯦꯜꯊ ꯒꯦꯝꯁꯇ ꯀꯩꯗ ꯑꯦꯆꯤꯞꯃꯦꯟ ꯃꯌꯥꯝ ꯑꯃ ꯂꯩꯈ꯭ꯔꯕꯅꯤꯀꯣ, ꯁꯤꯗ ꯁꯔꯀꯥꯔꯒꯤ ꯁꯥꯏꯠꯇꯒꯤ ꯀꯔꯤ ꯀꯔꯤ ꯃꯇꯦꯡ ꯄꯥꯡꯉꯛꯈꯤꯕ ꯈꯣꯠꯄ? ꯁꯔꯀꯥꯔꯒꯤ ꯁꯥꯏꯠꯇꯒꯤꯗꯤ ꯃꯃꯥꯡꯒꯤ, ꯀꯩꯅꯣ, ꯀꯪꯒ꯭ꯔꯦꯁ ꯁꯔꯀꯥꯔ ꯍꯥꯏꯇꯥꯔꯦ, ꯁꯤꯃꯗꯤ ꯌꯥꯝ ꯋꯥꯅ ꯊꯣꯛꯈ꯭ꯔꯦ ꯍꯥꯏꯇꯥꯔꯦ꯫ ꯃꯣꯏꯁꯤ ꯎꯅꯅꯕ ꯍꯣꯠꯅꯕꯗ ꯑꯗꯨꯝ ꯏꯕꯣꯕꯤꯁꯦ ꯇꯁꯦꯡꯅ ꯍꯥꯏꯔꯕꯗ ꯑꯍꯤꯡꯕꯁꯦ ꯁꯨꯡꯎ ꯎꯅꯕ ꯐꯪꯈꯤꯗ꯭ꯔꯦ꯫ ꯃꯥ ꯑꯍꯤꯡꯕ ꯑꯣꯏꯅ ꯎꯕ ꯐꯪꯈꯤꯗ꯭ꯔꯦ ꯍꯥꯏꯇꯥꯔꯦ꯫ ꯑꯗꯣ ꯍꯟꯗꯛꯀꯤ ꯁꯔꯀꯥꯔꯁꯤ, BJP ꯁꯔꯀꯥꯔ ꯂꯥꯛꯄꯗꯀꯣ, ꯑꯩꯈꯣꯏꯗ ꯌꯥꯝꯅ ꯀꯩꯅꯣ ꯑꯃꯈꯛ, ꯄ꯭ꯂꯦꯌꯔꯁꯤꯡꯗ ꯑꯃꯈꯛ ꯐꯤꯜ ꯇꯧꯖꯕ ꯍꯥꯏꯕꯨ, ꯑꯩꯈꯣꯏꯅ ꯃꯃꯥꯡꯒꯤ ꯐꯣꯔꯦꯁ ꯒꯥꯔꯗ ꯀꯧꯕꯗꯨꯗ ꯑꯩꯈꯣꯏ ꯑꯦꯄ꯭ꯂꯥꯏ ꯇꯧꯖꯕꯅꯦ꯫ ꯑꯩꯈꯣꯏ ꯁ꯭ꯄꯣꯔꯠꯁ, ꯑꯩꯈꯣꯏ ꯄ꯭ꯂꯦꯌꯔꯈꯩ, ꯏꯟꯇꯔꯅꯦꯁꯅꯦꯜ ꯄ꯭ꯂꯦꯌꯔꯈꯩ, ꯑꯩ ꯏꯁꯥ ꯊꯥꯔꯒ ꯑꯩꯈꯣꯏ ꯃꯉꯥ ꯇꯔꯨꯛ ꯑꯦꯄ꯭ꯂꯥꯏ ꯇꯧꯕꯗ ꯍꯧꯖꯤꯛ ꯀꯦꯕꯤꯅꯦꯠꯇ ꯄꯨꯊꯣꯛꯀꯗꯧꯕꯗ ꯉꯥꯏꯔꯦ꯫ ꯀꯩꯅꯣ, ꯁꯦꯀ꯭ꯔꯦꯇꯔꯤꯒꯤ ꯂꯣꯏꯅ ꯂꯣꯏꯔꯦ, ꯄꯥꯁ ꯇꯧꯗꯅ ꯂꯣꯏꯔꯦ꯫ ꯑꯗꯣ ꯀꯦꯕꯤꯅꯦꯠꯇ ꯑꯃꯨꯛꯇꯪ ꯃꯣꯏ ꯍꯟꯗꯛꯀꯤ ꯃꯤꯐꯝꯁꯤ ꯄꯨꯊꯣꯛꯑꯒ ꯀꯦꯕꯤꯅꯦꯠꯇ ꯄꯥꯁ ꯇꯧꯔꯒ ꯑꯩꯈꯣꯏ ꯍꯟꯗꯛꯀꯤ ꯐꯣꯔꯦꯁ ꯒꯥꯔꯗꯁꯇ ꯁꯣꯏꯗꯅ ꯑꯌꯥꯕ ꯄꯤꯔꯛꯑꯦ꯫ ꯍꯥꯏꯔꯤꯕꯁꯦ ꯍꯟꯗꯛꯀꯤ ꯃꯃꯥꯡꯒꯤ ꯆꯤꯐ ꯃꯤꯅꯤꯁꯇꯔ ꯎꯅꯕꯒꯤ ꯃꯃꯥꯡꯒꯤ ꯇꯥꯡ 22 ꯑꯃ ꯎꯅꯕꯒꯤ ꯃꯃꯥꯡꯒꯤ ꯑꯃ ꯇꯥꯏꯃꯤꯡ ꯑꯃ ꯂꯧꯈꯤꯕꯗꯣ, ꯑꯗꯨꯗ ꯑꯩꯈꯣꯏꯅ ꯑꯉꯥꯡꯁꯤꯡ ꯑꯦꯁꯤꯌꯥ ꯆꯠꯀꯗꯧꯔꯦꯅ ꯆꯠꯄ ꯃꯇꯝꯗ ꯆꯤꯐ ꯃꯤꯅꯤꯁꯇꯔꯗ ꯐꯥꯏꯅꯥꯟꯁꯤꯌꯦꯜ ꯃꯇꯥꯡꯗ ꯍꯥꯏꯀꯥꯟꯗ, ꯁꯤꯒꯤꯗꯤ ꯌꯥꯁ ꯗꯤꯄꯥꯔꯠꯃꯦꯟꯅ ꯇꯧꯒꯗꯕꯅꯤ ꯍꯥꯏꯅ ꯍꯥꯏꯔꯀꯥꯟꯗ, ꯑꯩꯅ ꯑꯗꯨꯗꯤ ꯁꯥꯔꯚꯤꯁꯀꯤ ꯃꯇꯥꯡ ꯑꯃ ꯑꯩꯈꯣꯏꯅ ꯆꯦꯁꯤ ꯄꯨꯊꯣꯛꯄ ꯀꯥꯟꯁꯤꯗ ꯃꯥꯅ ꯈꯨꯗꯛꯇ ꯇꯧꯕꯤꯔꯛꯄꯅꯦ꯫ ꯈꯨꯗꯛꯇ ꯃꯥꯅ ꯄ꯭ꯔꯣꯁꯦꯁ ꯇꯧꯕꯤꯔꯦ꯫ ꯇꯥꯡ 22ꯗ ꯇꯧꯕꯤꯔꯒ, ꯏꯁꯥ ꯉꯝꯗꯕꯗꯒꯤ ꯅꯣꯡ ꯅꯤꯅꯤ ꯂꯩꯊꯔꯒ, ꯑꯩꯅ ꯁꯦꯀ꯭ꯔꯦꯇꯔꯤꯌꯦꯠꯇ ꯑꯃꯨꯛ ꯑꯩꯈꯣꯏ ꯍꯥꯏꯔꯤꯕ ꯑꯩꯈꯣꯏ ꯀꯥꯡꯕꯨ ꯇꯤꯝ ꯍꯥꯏꯇꯥꯔꯦꯀꯣ, ꯁꯤꯅ ꯇꯥꯡ 2ꯗꯔ ꯀꯩꯅꯣ ꯑꯣꯏꯕꯅꯦ꯫ ꯇꯥꯡ 2ꯔ ꯀꯩꯅꯣ ꯇꯧꯕꯗꯒꯤ ꯑꯗꯨꯝ ꯅꯨꯃꯤꯠꯇꯨꯗ ꯑꯗꯨꯝ ꯈꯨꯗꯛꯇ ꯂꯣꯏꯁꯤꯟꯕꯤ ꯍꯥꯏꯇꯥꯔꯦ ꯄ꯭ꯔꯣꯁꯦꯁꯁꯦ꯫ ꯑꯗꯨ ꯍꯧꯖꯤꯛ ꯀꯦꯕꯤꯅꯦꯠꯇ ꯄꯨꯊꯣꯛꯀꯗꯧꯕꯗ ꯉꯥꯏꯔꯦ꯫ ꯑꯗꯣ ꯑꯗꯨꯃ ꯉꯥꯏꯔꯦ ꯍꯥꯏꯇꯥꯔꯦ꯫ ꯏꯆꯦꯒꯤ ꯐꯣꯔꯦꯁ ꯒꯥꯔꯗꯀꯤ ꯁꯤꯟꯐꯝꯁꯤ ꯌꯥꯝ ꯃꯥꯏ ꯄꯥꯛꯅ, ꯁꯣꯏꯗꯅ ꯃꯥꯏ ꯄꯥꯛꯄ ꯑꯣꯏꯕꯤꯌꯨ ꯍꯥꯏꯕꯗꯨ ꯋꯤꯁꯇꯨ ꯄꯤꯖꯔꯤ꯫ ꯂꯣꯏꯅꯅ ꯃꯈꯥ ꯇꯥꯔꯛꯄꯗ ꯂꯥꯛꯆꯅꯤꯡꯉꯤꯁꯦ, ꯍꯥꯏꯔꯤꯕ ꯃꯁꯥꯟꯅꯁꯦ ꯗꯥꯏꯠꯀꯗꯤ ꯌꯥꯝꯅ ꯃꯔꯤ ꯂꯩꯅꯕ ꯒꯦꯝ ꯑꯣꯏꯗꯣꯏꯅꯤ꯫ ꯃꯥꯅꯦ꯫ ꯗꯥꯏꯠꯁꯦ ꯁꯥꯟꯅꯔꯤꯉꯩꯗ ꯀꯃꯥꯏꯅ ꯃꯦꯅꯦꯖ ꯇꯧꯕꯤꯈꯤ? ꯍꯧꯖꯤꯛ ꯏꯆꯦꯒꯤ ꯃꯈꯥꯗ ꯁꯥꯟꯅꯔꯤꯕ ꯑꯉꯥꯡꯁꯤꯡꯗ ꯀꯃꯥꯏꯅ ꯏꯟꯁꯇ꯭ꯔꯛꯁꯟ ꯀꯃꯥꯏꯅ ꯄꯤꯕꯤꯔꯤ? ꯑꯁ, ꯌꯥꯝ ꯈꯦꯠꯅꯔꯦꯗ ꯑꯩꯈꯣꯏꯒꯤ ꯃꯇꯝꯒ ꯍꯥꯏꯔꯒꯗꯤ꯫ ꯑꯩꯈꯣꯏꯒꯤ ꯃꯇꯝꯗꯗꯤ ꯂꯥꯏꯔꯕ ꯏꯃꯨꯡꯗꯒꯤꯁꯨ ꯍꯧꯔꯛꯄꯅꯤꯅ, ꯏꯆꯤꯟ ꯏꯅꯥꯎ ꯅꯤꯄꯥꯟꯅꯤꯅ ꯌꯥꯝ ꯋꯥꯅ ꯁꯥꯟꯅꯔꯦ ꯍꯥꯏꯇꯥꯔꯦ꯫ ꯏꯃꯥ ꯏꯄꯥꯅ ꯁꯥꯟꯅꯕ ꯆꯠꯄꯁꯦ, ꯑꯩꯒꯤ ꯐꯤꯔꯣꯟꯁꯦ ꯇꯨꯝꯊꯣꯛꯏꯅꯦꯕ, ꯏꯁꯤꯡꯗ ꯂꯨꯞꯁꯜꯂ ꯊꯝꯃꯤꯅꯦꯕ, ꯆꯠꯈꯤꯗꯅꯕ꯫ ꯁ꯭ꯀꯨꯜꯁꯤꯃ ꯑꯗꯨꯝ ꯂꯦꯞꯇꯕꯤꯅꯤ, ꯆꯔꯥ ꯍꯦꯜꯂꯁꯨ꯫ ꯑꯗꯨꯅ ꯁ꯭ꯀꯨꯜ ꯌꯨꯅꯤꯐꯣꯔꯝ ꯂꯨꯞꯁꯟꯕꯤꯒꯅꯤ, ꯑꯗꯒꯤ ꯁꯥꯟꯅꯕꯒꯤ ꯐꯤꯔꯣꯟꯁꯨ ꯂꯨꯞꯁꯟꯅꯤ꯫ ꯂꯩꯀꯥꯏꯒꯤ ꯑꯩꯈꯣꯏꯒꯤ ꯅꯨꯡꯁꯤꯖꯕ ꯑꯩꯈꯣꯏꯒꯤ ꯀꯦꯝꯄ꯭ꯂꯤꯁꯦ ꯌꯨꯠ ꯀ꯭ꯂꯕ ꯍꯥꯏꯅ ꯑꯃ ꯂꯩꯌꯦ, YOKꯅ꯫ ꯌꯥꯝ ꯁꯞꯄꯣꯔꯠ ꯇꯧꯋꯦ ꯑꯩꯉꯣꯟꯗꯀꯣ꯫ ꯑꯗꯨꯁꯤꯡꯁꯤꯅ ꯂꯩꯕꯤꯔꯛꯄꯁꯤꯡꯁꯦ ꯑꯩꯅ ꯏꯃꯥꯟꯅꯕꯤ ꯃꯌꯨꯝꯗ ꯊꯩꯗꯣꯛꯑ ꯊꯝꯗꯣꯏꯅꯤ꯫ ꯑꯗꯨꯒ ꯃꯣꯏꯗꯒꯤ ꯑꯃꯨꯛ ꯑꯩꯅ ꯁꯦꯠꯂꯒ ꯆꯠꯇꯣꯏꯅꯦꯕ꯫ ꯌꯥꯝ ꯋꯥꯅ ꯁꯥꯟꯅꯔꯦ꯫ ꯈꯣꯍꯤ ꯑꯃꯒ ꯆꯝꯄ꯭ꯔꯥ ꯃꯍꯤ ꯈꯔ ꯊꯛꯂꯛꯄ, ꯑꯗꯒꯤ ꯅꯨꯡ ꯍꯋꯥꯏꯒꯨꯝꯕ, ꯑꯗꯒꯤ ꯆꯅꯥꯒꯨꯝꯕ, ꯁꯤ ꯈꯔ ꯇꯤꯡꯉ ꯆꯥꯔꯛꯄ ꯍꯥꯏꯇꯥꯔꯦ꯫ ꯃꯇꯝꯗ ꯑꯩꯈꯣꯏ ꯌꯦꯔꯨꯝ ꯑꯃꯒ ꯆꯥꯕ ꯐꯪꯉꯛꯇꯦꯕ꯫ ꯌꯥꯝ ꯋꯥꯅ ꯁꯥꯟꯅꯔꯦꯗ꯫ ꯑꯗꯨꯃꯛꯅ ꯑꯩꯈꯣꯏꯅ ꯌꯥꯝꯅ ꯋꯥꯅ ꯀꯤꯅ, ꯏꯃꯨꯡ ꯃꯅꯨꯡ ꯈꯪꯅꯦꯅ ꯌꯥꯝ ꯀꯤꯅ ꯁꯥꯟꯅꯔꯛꯑꯦꯕ, ꯁꯥꯟꯅꯔꯛꯄꯁꯦ꯫ ꯍꯧꯖꯤꯛꯀꯗꯤ ꯌꯥꯝ ꯈꯦꯠꯅꯈ꯭ꯔꯦ꯫ ꯍꯧꯖꯤꯛꯇꯤ ꯍꯥꯏꯗꯤ ꯑꯑꯣꯟꯕꯁꯤꯅ ꯂꯥꯛꯄꯅꯔ ꯈꯪꯗꯦꯀꯣ, ꯍꯧꯖꯤꯛꯇꯤ ꯃꯃꯥ ꯃꯄꯥ ꯌꯥꯎꯅ ꯁꯞꯄꯣꯔꯠ ꯇꯧꯋꯦꯕ꯫ ꯑꯗꯒꯤ ꯑꯩꯈꯣꯏ ꯃꯅꯤꯄꯨꯔꯗꯗꯤ ꯁ꯭ꯄꯣꯔꯠꯁꯁꯦ ꯌꯥꯝ ꯅꯨꯡꯁꯤꯕ ꯄꯥꯔꯁꯟꯁꯦ ꯌꯥꯝ ꯂꯩꯈ꯭ꯔꯦ ꯍꯥꯏꯇꯥꯔꯦ꯫ ꯑꯗꯨꯛꯀꯤ ꯃꯇꯤꯛ ꯂꯩꯈ꯭ꯔꯦꯕ꯫ ꯃꯁꯤ ꯃꯅꯤꯄꯨꯔ ꯒꯣꯔꯃꯦꯟꯅ ꯅꯠꯇ꯭ꯔꯒ ꯑꯗꯒꯤ ꯃꯅꯤꯄꯨꯔ ꯌꯨꯅꯤꯚꯔꯁꯤꯇꯤ ꯇꯧꯗꯣꯔꯤ ꯍꯥꯏꯕꯒꯤ ꯋꯥ ꯅꯠꯇꯕꯗ, ꯃꯅꯤꯄꯨꯔꯗ ꯇꯣꯉꯥꯟꯅ ꯑꯩꯈꯣꯏ ꯇꯣꯞ ꯇꯣꯞꯅ ꯍꯥꯏꯇꯥꯔꯦ, ꯄ꯭ꯂꯦꯌꯔꯁꯤꯡꯁꯤ ꯑꯦꯅꯤ ꯗꯤꯁꯤꯄ꯭ꯂꯤꯟꯗꯅꯤꯀꯣ, ꯄꯥꯋꯔ ꯂꯤꯐꯇꯤꯡ ꯈꯛꯀꯤ ꯋꯥꯐꯝ ꯅꯠꯇꯦ ꯑꯩꯅ ꯍꯥꯏꯖꯔꯤꯁꯦ, ꯑꯦꯅꯤ ꯗꯤꯁꯤꯄ꯭ꯂꯤꯟꯗ ꯐꯕꯨ ꯐꯔꯒꯗꯤ ꯑꯗꯨꯝ ꯃꯇꯦꯡ ꯄꯥꯡꯉꯒꯦ ꯍꯥꯏꯕꯁꯤꯗꯤ ꯚꯥꯔꯤꯗ ꯂꯩ ꯍꯥꯏꯇꯥꯔꯦ꯫ ꯑꯗꯣ ꯏꯆꯦꯅ ꯉꯁꯥꯏ ꯂꯝꯁꯤꯗ ꯁꯥꯟꯅꯕ ꯃꯇꯝꯗ ꯐꯤ ꯏꯁꯤꯡꯗ ꯇꯤꯡꯁꯤꯟꯕꯅꯆꯤꯡꯕ ꯁꯥꯟꯅꯈꯤꯗꯅꯕ ꯍꯥꯏꯇꯥꯔꯦꯀꯣ, ꯌꯨꯝꯒꯤ ꯏꯃꯥ ꯕꯕꯥꯅ, ꯌꯨꯝꯒꯤ ꯃꯤꯑꯣꯏꯁꯤꯡꯅ ꯍꯣꯠꯅꯔꯝꯕꯗꯨ ꯏꯆꯦꯅ ꯁꯨꯃꯥꯏꯅ ꯑꯦꯆꯤꯞꯃꯦꯟ ꯃꯌꯥꯝ ꯑꯃ ꯂꯩꯔꯛꯑꯀꯥꯟꯗꯗꯤ, ꯏꯟꯇꯔꯅꯦꯁꯅꯦꯜ ꯂꯦꯚꯦꯜꯗ ꯃꯦꯗꯜ ꯐꯪꯉꯛꯑꯀꯥꯟꯗꯗꯤ, ꯌꯨꯝꯅ ꯀꯃꯥꯏꯅ ꯑꯃꯨꯛ ꯔꯦꯁꯄꯣꯟ ꯇꯧꯔꯤ ꯍꯥꯏꯕꯗꯨꯁꯨ ꯈꯤꯇꯪ ꯊꯝꯕꯤꯌꯨ꯫ ꯍꯧꯖꯤꯛꯁꯤ ꯃꯣꯏꯅ ꯍꯧꯖꯤꯛꯁꯦ ꯌꯥꯝ ꯑꯍꯟ ꯑꯣꯏꯔꯦ, 86 ꯑꯣꯏꯔꯦ ꯑꯩ ꯄꯣꯛꯄꯗꯨꯅꯀꯣ꯫ ꯑꯩꯈꯣꯏ ꯃꯥꯅ ꯑꯃꯨꯛ 80 ꯃꯌꯥꯗ ꯂꯣꯏꯔꯦ, ꯌꯧꯔꯦ꯫ ꯑꯗꯨꯅ ꯍꯣꯠꯅꯕ ꯌꯥꯕꯁꯨ ꯍꯣꯠꯅꯈ꯭ꯔꯦ, ꯌꯥꯝ ꯋꯥꯅꯁꯨ ꯍꯣꯠꯅꯈ꯭ꯔꯦ꯫ ꯑꯗꯩ ꯁꯥꯟꯅꯕꯃꯛꯇꯕꯨ ꯑꯣꯏꯔꯣ, ꯂꯥꯏꯔꯤꯛ ꯇꯝꯕꯃꯛꯇꯕꯨ ꯑꯣꯏꯔꯣ, ꯌꯥꯝ ꯋꯥꯅ ꯍꯣꯠꯅꯔꯒ ꯑꯩꯅ ꯍꯧꯖꯤꯛ ꯐꯥꯎꯕ ꯆꯞ ꯆꯥꯕ ꯑꯃ, ꯁꯥꯔꯚꯤꯁꯀꯤ ꯇꯪ ꯇꯥꯕ ꯑꯃ ꯂꯩꯇꯕꯁꯦ, ꯁꯤꯒꯤꯗꯤ ꯃꯁꯤ ꯈꯛꯇꯅꯦ ꯃꯣꯏꯅ ꯈꯜꯂꯤꯁꯦ꯫ ꯑꯗꯣ ꯍꯧꯖꯤꯛꯇꯤ ꯑꯩ ꯍꯦꯛ ꯄꯋꯥꯔ ꯂꯤꯐꯇꯤꯡꯒꯤ ꯇ꯭ꯔꯥꯌꯦꯜ ꯇꯧꯕꯁꯦ ꯌꯦꯡꯕ ꯂꯥꯛꯀꯅꯤ꯫ ꯇ꯭ꯔꯥꯌꯦꯜ ꯍꯦꯛ ꯇꯧꯕ ꯈꯨꯗꯤꯡꯒꯤ ꯇꯤꯝ ꯆꯠꯂꯝꯗꯥꯏ ꯕꯁ ꯃꯈꯣꯡ ꯇꯥꯅ ꯂꯥꯛꯀꯅꯤ ꯑꯩꯒꯤ ꯏꯄꯥ ꯑꯁꯣꯟꯕꯁꯦ꯫ ꯑꯗꯨꯛꯀꯤ ꯃꯇꯤꯛ ꯍꯥꯏꯇꯥꯔꯦ꯫ ꯑꯗꯣ ꯏꯆꯥꯗꯤ ꯌꯥꯝ ꯋꯥꯅ ꯍꯣꯠꯅꯔꯛꯄꯅꯤ, ꯋꯥꯗꯅ ꯂꯩꯔꯦ ꯍꯥꯏꯗꯅ ꯁꯣꯜꯂꯦ ꯍꯥꯏꯇꯥꯔꯦ꯫ ꯃꯇꯝ ꯑꯃꯗ ꯏꯆꯦꯒꯤ ꯐꯦꯃꯤꯂꯤꯗꯤ ꯈꯛꯇ ꯅꯠꯇꯦ, ꯃꯅꯤꯄꯨꯔ ꯄꯨꯝꯕꯗ ꯁꯥꯟꯅꯕꯗ ꯅꯨꯄꯤꯅ ꯁꯥꯟꯅꯕ ꯍꯥꯏꯁꯤ ꯌꯥꯝꯅ ꯁꯥꯟꯅꯍꯟꯅꯔꯝꯗꯕ, ꯌꯥꯝꯅ ꯇꯥꯡꯅ ꯊꯣꯛꯄ, ꯌꯥꯝꯅ ꯇꯥꯡꯅ ꯁꯥꯟꯅꯍꯜꯂꯝꯕ ꯉꯥꯛꯇꯅꯤ꯫ ꯑꯗꯨꯒꯨꯝꯕ ꯃꯔꯛꯇꯨꯗ ꯏꯆꯦꯁꯨ ꯑꯃ ꯑꯣꯏꯅ ꯌꯥꯎꯔꯛꯏꯅꯤ꯫ ꯌꯥꯝ ꯐꯖꯕ ꯏꯆꯦꯒꯤ ꯍꯣꯠꯅꯕꯒꯤ ꯂꯦꯚꯦꯜꯁꯦ ꯍꯥꯏꯇꯥꯔꯦꯀꯣ, ꯃꯌꯥꯝꯅ ꯑꯗꯨꯝ ꯈꯪꯅꯗꯨꯅ ꯂꯩꯔꯒꯗꯧꯕ ꯆꯥꯡ ꯑꯃꯅꯤ꯫ ꯑꯗꯣ ꯏꯆꯦ, ꯍꯧꯖꯤꯛ ꯍꯧꯖꯤꯛ ꯏꯆꯦꯅ ꯀꯣꯆ ꯑꯃ ꯑꯣꯏꯅ ꯂꯩꯕꯤꯔꯕꯅꯤꯅ, ꯀꯣꯆꯀꯤ ꯄꯨꯟꯁꯤꯁꯤꯒ ꯄ꯭ꯂꯦꯌꯔꯒꯤ ꯄꯨꯟꯁꯤꯗꯨꯒꯗꯤ ꯈꯤꯇꯪ ꯑꯃꯨꯛ ꯈꯦꯠꯅꯕ ꯑꯃ ꯂꯥꯛꯇꯣꯏꯅꯤ꯫ ꯑꯦꯖ ꯑꯦ ꯏꯟꯁꯇ꯭ꯔꯛꯇꯔ ꯑꯃ ꯑꯣꯏꯅ ꯂꯩꯔꯛꯄꯁꯤꯗ ꯀꯔꯤ ꯀꯔꯤ ꯑꯍꯣꯡꯕ ꯎꯕ ꯐꯪꯕꯤ? ꯄ꯭ꯂꯦꯌꯔ ꯑꯣꯏꯅ ꯂꯩꯕꯅ ꯅꯨꯡꯉꯥꯏ ꯍꯥꯏꯕ, ꯀꯣꯆ ꯑꯣꯏꯅ ꯑꯩꯈꯣꯏꯅ ꯄ꯭ꯂꯦꯌꯔ ꯑꯣꯏꯔꯤꯉꯩꯗꯀꯣ, ꯑꯣꯖꯥꯁꯤꯡꯅ ꯇꯥꯛꯄꯗ ꯑꯩꯈꯣꯏꯅꯒ, ꯑꯩꯈꯣꯏꯁꯨ ꯍꯌꯦꯡꯋꯥꯏ ꯀꯣꯆ ꯑꯣꯏꯔꯛꯇꯣꯏꯅꯤ ꯀꯥꯏꯅ ꯈꯟꯈꯤꯕ꯫ ꯑꯗꯣ ꯃꯇꯝꯗꯨꯗ ꯑꯩꯈꯣꯏꯅ ꯑꯣꯖꯥ ꯑꯣꯏꯔꯒꯗꯤ ꯁꯨꯃꯥꯏꯅ ꯇꯧꯅꯤ ꯀꯥꯏꯅ ꯑꯩꯈꯣꯏꯗ ꯀꯩꯅꯣꯝꯃ ꯍꯥꯏꯍꯟꯅꯤꯡꯕ, ꯈꯪꯅꯤꯡꯕꯗ ꯋꯥꯠꯂꯛꯄꯗ ꯍꯥꯏꯔꯛꯇꯕꯒꯤ ꯀꯩꯅꯣꯝꯒ ꯐꯤꯜ ꯇꯧꯕ ꯄꯣꯛꯄꯀꯣ꯫ ꯍꯧꯖꯤꯛꯁꯤꯅꯅꯦ, ꯑꯩꯈꯣꯏ ꯍꯧꯖꯤꯛꯁꯤ ꯑꯣꯖꯥ ꯑꯣꯏꯔꯛꯄꯗꯒꯤ ꯑꯉꯥꯡꯁꯤꯡꯁꯦ ꯑꯋꯥꯠꯄꯁꯦ ꯂꯣꯏꯅ ꯎꯔꯦꯕ ꯍꯧꯖꯤꯛꯁꯦ꯫ ꯑꯗꯣ ꯀꯃꯥꯏꯅ ꯑꯦꯗꯖꯁꯃꯦꯟ ꯇꯧꯁꯤꯒꯦ? ꯑꯩꯈꯣꯏꯁꯦ ꯄ꯭ꯂꯦꯌꯔꯇꯕꯨ ꯍꯥꯏꯔꯗꯤ ꯂꯥꯏꯔꯕ ꯉꯥꯛꯇ ꯂꯥꯛꯄꯅꯤꯅ꯫ ꯔꯦꯁꯄꯣꯟꯁꯤꯕꯤꯂꯤꯇꯤ ꯑꯗꯩ ꯑꯩ ꯏꯁꯥꯁꯨ ꯂꯥꯏꯔꯕꯅꯤꯅꯀꯣ ꯌꯥꯝꯗꯤ ꯇꯧꯅꯤꯡꯕꯀꯣ, ꯑꯗꯨꯒ ꯇꯧꯕꯗꯤ ꯉꯝꯗꯕ꯫ ꯑꯗꯣ ꯃꯇꯝꯗꯨꯗ ꯑꯩꯈꯣꯏꯅ ꯄ꯭ꯂꯦꯌꯔ ꯑꯣꯏꯔꯤꯉꯩꯗꯀꯣ, ꯍꯥꯏꯗꯤ ꯑꯁ ꯀꯣꯆꯀ ꯑꯣꯏꯔꯒꯗꯤ, ꯑꯁ ꯑꯣꯖꯥ ꯒꯨꯔꯨꯒ ꯑꯣꯏꯔꯒꯗꯤ ꯑꯩꯈꯣꯏꯅꯒ ꯗꯤꯁꯤꯖꯟ ꯇꯧꯔꯒ ꯑꯁ ꯃꯌꯥꯝꯁꯤ ꯆꯠꯂꯒꯗꯤ ꯑꯁ ꯌꯥꯝ ꯅꯨꯡꯉꯥꯏꯅꯒ ꯈꯟꯈꯤꯕ꯫ ꯍꯧꯖꯤꯛꯇꯤꯀꯣ ꯅꯍꯥꯟꯋꯥꯏꯒꯤ ꯑꯩꯈꯣꯏꯅ ꯄ꯭ꯂꯦꯌꯔ ꯑꯣꯏꯕ ꯄꯨꯟꯁꯤꯗꯣ ꯄꯥꯝꯃꯤ, ꯍꯧꯖꯤꯛ ꯄꯥꯝꯗ꯭ꯔꯦꯕ꯫ ꯀꯩꯒꯤꯅꯣꯗꯤ ꯑꯩꯈꯣꯏꯁꯤ ꯋꯥꯔꯦꯕ꯫ ꯋꯥꯔꯦ ꯍꯥꯏꯕꯗꯤ ꯍꯧꯖꯤꯛ ꯁꯤꯒꯁꯨ ꯃꯔꯤ ꯂꯩꯅꯀꯣ, ꯅꯪꯅ ꯍꯪꯉꯛꯄꯁꯦ ꯑꯩꯅ ꯈꯔ ꯁꯝꯖꯤꯜꯂ, ꯁꯥꯟꯅꯐꯝꯗꯕꯨ ꯑꯣꯏꯔꯣ, ꯑꯉꯥꯡꯒꯤ ꯀꯤꯠꯇꯕꯨ ꯑꯣꯏꯔꯣ, ꯑꯗꯒꯤ ꯃꯣꯏꯒꯤ ꯈꯣꯡꯎꯞꯇꯕꯨ ꯑꯣꯏꯔꯣ, ꯕꯦꯜꯇꯕꯨ ꯑꯣꯏꯔꯣ, ꯑꯋꯥꯠꯄ ꯃꯌꯥꯝꯁꯦ ꯃꯥꯌꯣꯛꯅꯕꯅꯤꯅꯅꯦ, ꯃꯇꯝꯗꯣ ꯈꯜꯂꯝꯃꯦꯕ, ꯑꯁ ꯑꯣꯖꯥꯁꯤꯡꯅ ꯑꯩꯈꯣꯏ ꯄꯨꯕꯤꯔꯒ ꯄꯩꯁꯥ ꯑꯩꯈꯣꯏꯒꯤ ꯈꯥꯏꯐꯝ ꯊꯣꯛꯄ ꯈꯔ ꯈꯥꯏꯈ꯭ꯔꯒ ꯑꯩꯈꯣꯏꯒꯤ ꯕꯦꯒ ꯑꯃꯗ ꯐꯤꯔꯣꯟ ꯈꯔ ꯄꯨꯔꯒ ꯆꯠꯂꯝꯕꯗꯨꯅ ꯍꯦꯟꯅ ꯀꯣꯝꯃꯦꯕ꯫ ꯍꯧꯖꯤꯛꯇꯤ ꯑꯗꯨꯛꯀꯤ ꯃꯇꯤꯛ ꯃꯊꯥ ꯁꯥꯏ꯫ ꯑꯗꯣ ꯑꯣꯖꯥꯁꯦ ꯏꯟꯇꯔꯅꯦꯁꯅꯦꯜ ꯂꯦꯚꯦꯜꯗ ꯁꯥꯟꯅꯕ ꯄꯥꯋꯔ ꯂꯤꯐꯇꯤꯡꯒꯤ ꯏꯚꯦꯟꯠ ꯀꯌꯥꯗ ꯏꯟꯗꯤꯌꯥ ꯇꯤꯝꯒꯤ ꯀꯣꯆ ꯑꯣꯏꯅꯁꯨ ꯆꯠꯂꯦꯅ ꯑꯩꯈꯣꯏ ꯃꯃꯥꯡ ꯃꯌꯥꯝ ꯇꯥꯖꯈ꯭ꯔꯦ꯫ ꯀꯣꯆ ꯑꯣꯏꯅ ꯆꯠꯄꯤꯈꯤꯕꯁꯤꯅ ꯀꯌꯥꯝ, ꯀꯥꯏ ꯀꯥꯏꯐꯥꯎ ꯀꯃꯥꯏ ꯀꯃꯥꯏꯅ ꯆꯠꯄꯤꯔꯨꯔꯦ ꯍꯥꯏꯕꯗꯨ ꯊꯝꯕꯤꯌꯨ꯫ ꯃꯃꯥꯡꯒꯤ ꯀꯩꯅꯣ, ꯃꯃꯥꯡꯒꯤ, ꯍꯟꯗꯛꯀ ꯑꯅꯤꯔꯛ ꯁꯨꯕꯅꯤ꯫ ꯍꯟꯗꯛꯀꯤ ꯃꯦ ꯊꯥꯗ ꯎꯗꯣꯏꯄꯨꯔꯗ, ꯍꯟꯗꯛꯀꯤ ꯊꯥ ꯅꯠꯇꯦ, ꯃꯃꯥꯡ ꯊꯥꯗ ꯄꯥꯡꯊꯣꯛꯈꯤꯕ ꯎꯗꯣꯏꯄꯨꯔꯗ ꯑꯦꯁꯤꯌꯥ ꯄꯥꯋꯔ ꯂꯤꯐꯇꯤꯡ ꯆꯦꯝꯄꯤꯌꯟꯁꯤꯞꯇ ꯑꯩ ꯏꯟꯗꯤꯌꯥ ꯇꯤꯝ ꯑꯣꯏꯅ ꯀꯣꯆ ꯑꯣꯏꯅ ꯈꯟꯕꯅꯤ꯫ ꯑꯗꯨꯒꯤ ꯃꯃꯥꯡ ꯑꯃꯨꯛ ꯊꯥ 3-4ꯒꯤ ꯃꯃꯥꯡꯗ ꯀꯦꯔꯂꯥꯗ ꯇꯥꯈꯤꯕ ꯑꯦꯁꯤꯌꯥ ꯆꯦꯝꯄꯤꯌꯟꯁꯤꯞꯇ ꯆꯍꯤ 3-3ꯒꯤ ꯃꯅꯨꯡꯗ ꯑꯃꯨꯛ ꯑꯃꯨꯛ ꯇꯥꯕꯗ ꯍꯟꯗꯛ ꯏꯟꯗꯤꯌꯥꯗ ꯁ꯭ꯇꯦꯠꯇ ꯑꯅꯤꯔꯛ ꯇꯥꯕꯅꯤ꯫ ꯑꯅꯤꯔꯛꯁꯤꯃꯛ ꯑꯩꯉꯣꯟꯗ ꯇꯤꯝ ꯀꯣꯆ ꯑꯣꯏꯅ ꯄꯤꯕꯤꯕꯅꯤ ꯅꯨꯄꯤꯒꯤ ꯑꯣꯏꯅ꯫ ꯌꯥꯝ ꯅꯨꯡꯉꯥꯏꯖꯩ ꯏꯆꯦ꯫ ꯁ꯭ꯋꯥꯏꯗ ꯕ꯭ꯔꯦꯛ ꯑꯃ ꯂꯧꯅꯕꯒꯤ ꯇꯥꯟꯖꯥ ꯑꯃ ꯂꯧꯖꯒꯦ꯫ ꯕ꯭ꯔꯦꯛꯀꯤ ꯃꯇꯨꯡꯗ ꯄꯥꯋꯔ ꯂꯤꯐꯇꯤꯡ ꯍꯥꯏꯔꯤꯕ ꯃꯁꯥꯟꯅ ꯑꯁꯤ ꯀꯃꯥꯏꯅ ꯇꯧꯕ ꯃꯁꯥꯟꯅꯅꯣ, ꯀꯗꯥꯏ ꯐꯥꯎꯕ ꯁꯥꯟꯅꯕ ꯌꯥꯕ ꯃꯁꯥꯟꯅꯅꯣ ꯍꯥꯏꯕꯗꯨꯒꯤ ꯃꯇꯥꯡꯗ ꯑꯃꯨꯛ ꯏꯆꯦꯒ ꯋꯥꯔꯤ ꯋꯥꯇꯥꯏ ꯁꯥꯟꯅꯅꯕꯒꯤ ꯇꯥꯟꯖꯥꯗꯨ ꯂꯧꯖꯒꯦ꯫ ꯕ꯭ꯔꯦꯛ ꯑꯇꯦꯟꯕ ꯑꯃꯇꯪ ꯂꯧꯖꯒꯦ꯫ ꯕ꯭ꯔꯦꯛꯀꯤ ꯃꯇꯨꯡꯗ ꯏꯝꯄꯦꯛ ꯇꯣꯛ ꯇꯨ ꯃꯅꯤꯄꯨꯔ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯂꯣꯏꯅꯅ ꯏꯆꯦ, ꯕ꯭ꯔꯦꯛꯀꯤ ꯃꯇꯨꯡꯗ ꯏꯆꯦꯗ ꯂꯥꯛꯅꯤꯡꯉꯤꯕ ꯋꯥꯍꯪꯁꯤ, ꯄꯥꯋꯔ ꯂꯤꯐꯇꯤꯡ ꯍꯥꯏꯕꯁꯤ ꯀꯔꯤꯅꯣ? ꯃꯁꯤ ꯑꯣꯂꯦꯝꯄꯤꯛꯇꯒ ꯌꯥꯎꯔꯕ ꯖꯥꯠꯂꯥ? ꯑꯗꯨ ꯃꯁꯤ ꯋꯦꯠ ꯂꯤꯐꯇꯤꯡ ꯑꯅ ꯍꯥꯟꯅ ꯃꯃꯥꯡꯗ ꯃꯌꯥꯝꯅ ꯈꯪꯅꯔꯤꯕꯁꯤꯒ ꯀꯩ ꯀꯩ ꯈꯦꯠꯅꯕꯖꯥꯠꯅꯣ ꯍꯥꯏꯕꯗꯨ ꯊꯝꯕꯤꯌꯨ꯫ ꯍꯥꯏꯖꯒꯦ꯫ ꯋꯦꯠ ꯂꯤꯐꯇꯤꯡꯒ ꯄꯥꯋꯔ ꯂꯤꯐꯇꯤꯡꯒꯁꯤ ꯑꯥꯏꯔꯟ ꯒꯦꯝꯅꯤ ꯍꯥꯏꯕ ꯋꯥꯅꯤ, ꯗꯤꯁꯤꯄ꯭ꯂꯤꯟ ꯑꯃꯃꯝꯅꯦ꯫ ꯃꯁꯥꯟꯅꯁꯦ ꯑꯥꯏꯔꯟ ꯒꯦꯝꯗꯤ ꯑꯣꯏꯔꯒꯁꯨ ꯗꯤꯁꯤꯄ꯭ꯂꯤꯟ ꯑꯃꯃꯝ ꯑꯣꯏ꯫ ꯑꯗꯣ ꯄꯥꯋꯔ ꯂꯤꯐꯇꯤꯡ ꯍꯥꯏꯕ ꯃꯁꯥꯟꯅꯁꯤꯅ ꯁ꯭ꯀ꯭ꯋꯥꯠ ꯑꯃꯅꯦ, ꯕꯦꯟꯆ ꯄ꯭ꯔꯦꯁ ꯍꯥꯏꯅ ꯑꯃꯅꯦ, ꯗꯦꯗꯂꯤꯐ ꯍꯥꯏꯅ ꯑꯍꯨꯝꯁꯤ ꯇꯧꯔꯒ ꯁꯦꯝꯕ ꯃꯁꯥꯟꯅꯗꯨꯅ ꯄꯥꯋꯔ ꯂꯤꯐꯇꯤꯡ ꯀꯧꯏ꯫ ꯑꯗꯨꯒ ꯋꯦꯠ ꯂꯤꯐꯇꯤꯡꯅ ꯑꯩꯈꯣꯏ ꯀ꯭ꯂꯤꯟ ꯖꯔꯛ ꯍꯥꯏꯅ ꯑꯃꯒ ꯁ꯭ꯅꯦꯆ ꯍꯥꯏꯅ ꯑꯃꯒ ꯇꯧꯕꯅꯤ꯫ ꯃꯁꯤ ꯗꯤꯁꯤꯄ꯭ꯂꯤꯟ ꯑꯃꯃꯝꯅꯦ ꯍꯥꯏꯇꯥꯔꯦ ꯏꯚꯦꯟꯠꯁꯦ꯫ ꯏꯆꯦ, ꯃꯁꯤ ꯌꯥꯎꯕ ꯌꯥꯕꯒꯤ ꯄꯣꯁꯤꯕꯤꯂꯤꯇꯤ? ꯃꯃꯥꯡꯗ ꯑꯩꯈꯣꯏꯒꯤ ꯃꯅꯤꯄꯨꯔꯗꯒꯤ ꯑꯣꯂꯦꯝꯄꯤꯛꯇ ꯌꯥꯎꯔꯨꯕ ꯑꯣꯄꯣꯖꯤꯁꯟꯁꯤꯡꯅ ꯑꯩꯈꯣꯏꯅ ꯑꯦꯗꯚꯔꯇꯥꯏꯁ ꯑꯣꯏꯅ ꯆꯦ ꯃꯈꯣꯏꯒꯤ ꯀꯥꯔꯗ ꯑꯃ ꯄꯨꯔꯛꯄꯗꯨꯗꯗꯤ ꯑꯩꯈꯣꯏꯒꯤ ꯄꯥꯋꯔ ꯂꯤꯐꯇꯤꯡꯁꯤꯒꯤ ꯍꯥꯞꯄꯅꯤ ꯍꯥꯏꯕꯒꯤ ꯑꯩ ꯏꯁꯥꯃꯛ ꯑꯥꯏ ꯋꯤꯠꯅꯦꯁ ꯑꯣꯏꯔꯦ, ꯎꯔꯦ ꯍꯥꯏꯇꯥꯔꯦ꯫ ꯑꯗꯣ ꯍꯧꯖꯤꯛ ꯀꯔꯤ ꯀꯔꯝꯕ ꯄ꯭ꯔꯣꯁꯦꯁ ꯆꯠꯊꯔꯤꯅꯣ ꯍꯥꯏꯕꯗꯨꯗꯤ ꯈꯪꯗꯦ, ꯑꯗꯣ 2020ꯗꯒꯤꯗꯤ ꯌꯥꯎꯔꯅꯤ ꯍꯥꯏꯕꯒꯤꯗꯤ ꯊꯥꯖꯕꯗꯤ ꯂꯩꯔꯦ꯫ ꯁꯣꯏꯗꯅ ꯌꯥꯎꯕꯁꯨ ꯑꯣꯏꯔꯛꯁꯅꯨ ꯍꯥꯏꯕ ꯍꯣꯏ, ꯋꯥꯐꯝꯁꯨ ꯑꯗꯨꯅꯤ ꯊꯝꯖꯒꯦ꯫ ꯉꯥꯏꯔꯤꯁꯦ꯫ ꯑꯗꯣ ꯏꯆꯦ, ꯏꯆꯦꯒꯤ ꯍꯧꯖꯤꯛ ELBBDCꯁꯤꯗ ꯄ꯭ꯂꯦꯌꯔ ꯀꯌꯥꯃꯨꯛ ꯁꯥꯟꯅꯔꯤ? ꯑꯩꯈꯣꯏꯁꯦ ꯄ꯭ꯂꯦꯌꯔꯁꯤ ꯁꯕ ꯖꯨꯅꯤꯌꯔꯗꯩꯅ ꯃꯥꯁꯇꯔ ꯐꯥꯎꯗ ꯑꯩꯈꯣꯏ ꯄ꯭ꯂꯦꯌꯔꯁꯤ 300ꯃꯨꯛ ꯔꯟ ꯇꯧꯔꯤ, ꯍꯧꯖꯤꯛ ꯁꯥꯟꯅꯔꯤ ꯍꯥꯏꯇꯥꯔꯦ꯫ ꯌꯥꯝ ꯑꯆꯧꯕ ꯍ꯭ꯌꯨꯖ ꯑꯦꯃꯥꯎꯟꯠꯅꯤ꯫ ꯀꯃꯣꯅꯤ ꯇꯨꯝꯃ ꯇꯨꯝꯃ ꯄꯤꯛ ꯊꯜꯂꯤꯅꯤ ꯀꯩꯅꯣ ꯍꯦꯛꯇ꯫ ꯑꯗꯨ ꯁꯥꯟꯅꯐꯝꯁꯦ꯫ ꯁꯤ ꯃꯦꯅꯦꯖ ꯇꯧꯕ ꯀꯃꯥꯏꯅ ꯇꯧꯏ? ꯀꯩ ꯀꯩ ꯂꯦꯚꯦꯜ ꯐꯥꯎꯒꯤ ꯄ꯭ꯂꯦꯌꯔ ꯂꯩꯔꯦ, ꯀꯃꯥꯏꯅ ꯇꯧꯏ? ꯁꯤ ꯏꯟꯇꯔꯅꯦꯁꯅꯦꯜ, ꯅꯦꯁꯅꯦꯜ, ꯌꯨꯅꯤꯚꯔꯁꯤꯇꯤ ꯂꯦꯚꯦꯜ ꯀꯣ, ꯌꯨꯅꯤꯚꯔꯁꯤꯇꯤꯗ ꯃꯦꯗꯜ ꯂꯧꯕ ꯑꯉꯥꯡꯁꯤꯡ ꯌꯥꯎꯔꯦ, ꯑꯗꯒꯤ ꯅꯦꯁꯅꯦꯜꯗ ꯂꯧꯕ ꯌꯥꯎꯔꯦ, ꯑꯗꯒꯤ ꯏꯟꯇꯔꯅꯦꯁꯅꯦꯜ ꯂꯣꯏꯅꯃꯛꯁꯦ ꯍꯥꯏꯔꯤꯕ ꯀꯩꯅꯣꯁꯤꯗꯒꯤ ꯑꯌꯥꯝꯕꯅꯤ꯫ ꯑꯩꯈꯣꯏꯒꯤ ꯖꯤꯝꯁꯦ ꯑꯌꯥꯝꯕ ꯄꯨꯊꯣꯛꯆꯕꯅꯤ꯫ ꯑꯗꯣ ꯑꯉꯛꯄꯅ ꯑꯩꯈꯣꯏꯒꯤ ꯖꯤꯝꯁꯤꯒꯤ ꯑꯋꯥꯠ ꯑꯄꯥ ꯈꯔ ꯑꯩ ꯍꯥꯏꯕꯤꯌꯨ, ꯊꯝꯕꯤꯌꯨ꯫ ꯏꯝꯄꯦꯛꯀ ꯃꯔꯤ ꯂꯩꯅꯅ ꯑꯩ ꯈꯔ ꯍꯥꯏꯖꯒꯦ꯫ ꯍꯥꯏꯗꯤ ꯑꯩꯈꯣꯏꯒꯤꯁꯤ ꯍꯧꯖꯤꯛꯁꯨ ꯀꯝꯃꯨꯅꯤꯇꯤꯁꯨ ꯂꯣꯏꯁꯤꯟꯗꯣꯏ ꯇꯧꯔꯤꯕꯀꯣ꯫ ꯑꯩꯈꯣꯏ ꯃꯆꯤ ꯃꯆꯤ ꯊꯥꯡꯉꯒ ꯀꯝꯃꯨꯅꯤꯇꯤꯁꯦ ꯁꯥꯟꯅꯔꯤꯅꯦ꯫ ꯑꯗꯨꯛꯀꯤ ꯃꯇꯤꯛ ꯑꯉꯥꯡꯁꯤꯡꯅ, ꯄ꯭ꯂꯦꯌꯔꯁꯤꯡꯁꯤꯅ ꯑꯋꯥꯕ ꯃꯥꯌꯣꯛꯅꯩ꯫ ꯍꯧꯖꯤꯛ ꯁꯕ ꯖꯨꯅꯤꯌꯔ ꯆꯠꯇꯧꯒꯤ ꯐꯨꯜ ꯇꯤꯝ ꯔꯦꯗꯤ ꯂꯩꯈ꯭ꯔꯕꯅꯤ꯫ ꯃꯤ 32ꯅ ꯁꯥꯕ ꯇꯤꯝꯅꯤ ꯍꯥꯏꯔꯤꯁꯦ꯫ ꯐꯖ ꯐꯖꯕ ꯑꯉꯥꯡ ꯁꯤꯗꯩꯗꯤ ꯍꯟꯗꯛꯀꯤ ꯑꯦꯁꯤꯌꯥꯒꯤ ꯇ꯭ꯔꯥꯌꯦꯜꯁꯨ ꯌꯥꯎꯔꯤꯕꯅꯤ, ꯅꯨꯄꯤ ꯃꯆꯥ ꯅꯨꯄꯥ ꯃꯆꯥ ꯌꯥꯎꯒꯗꯧꯔꯤ꯫ ꯑꯗꯣ ꯄ꯭ꯂꯥꯏ ꯕꯣꯔꯗꯁꯤꯅ ꯊꯥ ꯊꯥꯗꯅꯅꯦ ꯑꯗꯨꯛꯀꯤ ꯃꯇꯤꯛ ꯑꯋꯥꯕ ꯃꯥꯌꯣꯛꯅꯩ꯫ ꯑꯗꯨꯅ ꯏꯝꯄꯦꯛꯀ ꯃꯔꯤ ꯂꯩꯅꯅ ꯑꯩꯅ ꯃꯅꯤꯄꯨꯔ ꯒꯣꯔꯃꯦꯟꯗꯒꯤꯀꯣ, ꯑꯩꯈꯣꯏꯒꯤ ꯃꯔꯤ ꯂꯩꯅꯕ ꯌꯥꯁꯄꯨ ꯑꯣꯏꯔꯣ, ꯑꯗꯒꯤ ꯁ꯭ꯄꯣꯔꯠꯁ ꯗꯤꯄꯥꯔꯠꯃꯦꯟꯗ, ꯅꯠꯇ꯭ꯔꯒ ꯁ꯭ꯄꯣꯔꯠꯁ ꯃꯤꯅꯤꯁꯇꯔ, ꯑꯗꯩ ꯆꯤꯐ ꯃꯤꯅꯤꯁꯇꯔ ꯁꯥꯏꯠꯇ ꯍꯥꯏꯖꯅꯤꯡꯉꯦ, ꯅꯣꯡꯃꯇꯪ ꯚꯤꯖꯤꯠ ꯑꯣꯏꯕꯤꯔꯒ ꯂꯥꯛꯄꯤꯌꯨ ꯑꯩꯒꯨꯝꯕꯅ꯫ ꯑꯦꯅꯤ ꯇꯥꯏꯝ ꯑꯩꯈꯣꯏꯗ ꯍꯪꯕꯤꯅꯣꯕ꯫ ꯑꯩꯅ ꯉꯁꯤ ꯍꯥꯏꯖꯔꯤꯕꯁꯦ ꯁꯦꯡꯉꯤꯕ꯭ꯔꯥ ꯁꯦꯡꯗꯕ꯭ꯔꯥ? ꯍꯥꯏꯗꯤ ꯃꯤꯁꯤ ꯍꯪꯕ ꯃꯇꯝꯗ ꯂꯩꯀꯥꯏꯗ ꯍꯪꯉꯨ ꯍꯥꯏꯅꯦꯕ꯫ ꯑꯃꯨꯛꯈꯛꯇꯪ ꯂꯥꯛꯄꯤꯌꯨ, ꯀꯅꯥꯝ ꯈꯪꯍꯟꯗꯕꯤꯗ ꯑꯃꯨꯛꯇꯪ ꯌꯦꯡꯕꯤꯔꯨ ꯂꯥꯛꯑꯣ꯫ ꯍꯥꯏꯕꯗꯤ ꯑꯁꯨꯛ ꯌꯥꯝꯅ ꯄꯥꯋꯔ ꯂꯤꯐꯇꯤꯡꯗ ꯑꯁꯨꯛ ꯌꯥꯝꯅ ꯑꯦꯆꯤꯞꯃꯦꯟ ꯄꯨꯔꯛꯑꯕ, ꯑꯁꯨꯛ ꯌꯥꯝꯅ ꯑꯦꯆꯤꯞꯃꯦꯟ ꯂꯩꯔꯕ, ꯁꯤꯗꯩꯗ ꯍꯧꯖꯤꯛ ꯍꯧꯖꯤꯛ ꯄꯨꯊꯣꯛꯏꯕ ꯖꯒꯥꯁꯦ ꯑꯗꯨꯛꯀꯤ ꯃꯇꯤꯛ ꯋꯥꯅ ꯔꯟ ꯇꯧꯔꯤꯁꯤ ꯎꯕ ꯃꯇꯝꯗ ꯃꯄꯤ ꯇꯥꯔꯣꯏ ꯍꯥꯏꯅꯤꯡꯉꯥꯏ ꯂꯩꯇꯦ꯫ ꯃꯃꯥꯡꯒꯤ ꯆꯍꯤꯒꯤ ꯑꯩ ꯈꯤꯇꯪ ꯆꯤꯡꯁꯤꯟꯖꯔꯒ, ꯃꯃꯥꯡ ꯆꯍꯤꯒꯤ ꯑꯦꯛꯖꯤꯀ꯭ꯌꯨꯇꯤꯚ ꯑꯦꯋꯥꯔꯗꯇ 70 ꯂꯥꯛꯁ ꯌꯥꯎꯔꯤꯅꯦ ꯄꯥꯋꯔ ꯂꯤꯐꯇꯤꯡ꯫ ꯅꯤꯌꯔ 70 ꯂꯥꯛꯁ ꯃꯌꯥꯗꯤ ꯑꯣꯏꯅꯦꯅ ꯈꯜꯂꯤ, ꯆꯞ ꯆꯥꯕꯗꯤ ꯈꯪꯗ꯭ꯔꯤꯀꯣ꯫ ꯑꯗꯨꯛ ꯌꯥꯝꯅ ꯑꯦꯆꯤꯞꯃꯦꯟ ꯂꯩꯔꯕ, ꯑꯗꯨꯛ ꯌꯥꯝꯅ ꯂꯩꯔꯕ ꯁꯤꯗꯩꯗ ꯍꯧꯖꯤꯛ ꯂꯩꯔꯤꯕ ꯃꯈꯣꯏꯅ ꯁꯥꯟꯅꯔꯤꯕ ꯐꯤꯕꯝꯁꯤ ꯎꯕꯗꯅꯦ ꯃꯤ ꯈꯨꯗꯤꯡꯅ ꯅꯨꯡꯉꯥꯏꯇꯕ ꯐꯤꯜ ꯇꯧꯗꯅꯤꯡꯉꯥꯏ ꯂꯩꯇꯦ ꯍꯥꯏꯇꯥꯔꯦ꯫ ꯃꯁꯤꯁꯨ ꯑꯩ ꯌꯦꯡꯖꯅꯤꯡꯉꯤ꯫ ꯏꯆꯦꯅ ꯉꯁꯤ ꯏꯝꯄꯦꯛ ꯇꯤꯚꯤꯒꯤ ꯊ꯭ꯔꯨꯗ ꯊꯝꯕꯤꯔꯤꯕ ꯃꯦꯁꯦꯖꯁꯤ ꯂꯩꯉꯥꯛꯀꯤ ꯃꯔꯤ ꯂꯩꯅꯕ ꯃꯤꯑꯣꯏꯁꯤꯡꯅꯁꯨ ꯇꯥꯕꯤꯔꯦ ꯍꯥꯏꯔꯒ, ꯏꯆꯦꯒꯤ ꯖꯤꯝꯁꯤꯗ ꯁꯣꯏꯗꯅ ꯂꯥꯛꯄꯤꯔꯒ ꯑꯋꯥꯠ ꯑꯄꯥ ꯃꯌꯥꯝꯗꯨ ꯃꯦꯟꯈꯠꯄꯤꯕꯗꯨ ꯑꯣꯏꯁꯅꯨ ꯍꯥꯏꯕ ꯋꯥꯐꯝꯁꯨ ꯊꯝꯖꯒꯦ, ꯏꯆꯦ꯫ ꯍꯥꯏꯖꯒꯦ꯫ ꯑꯗꯣ ꯄꯥꯋꯔ ꯂꯤꯐꯇꯔꯁꯤꯡꯁꯤꯒꯤ ꯁ꯭ꯀꯣꯞꯁꯦ, ꯍꯥꯏꯗꯤ ꯃꯣꯏꯅ ꯄꯥꯋꯔ ꯂꯤꯐꯇꯤꯡꯁꯦ ꯁꯥꯟꯅꯕꯁꯤꯗ ꯀꯗꯥꯏ ꯐꯥꯎꯕ ꯆꯪꯁꯤꯟꯕ ꯌꯥꯏ? ꯑꯗꯩ ꯀꯥꯟꯅꯔꯤꯅ ꯀꯔꯤꯅꯣ? ꯑꯗꯨ ꯑꯩ ꯇꯨꯡ ꯀꯣꯏꯅ ꯑꯩ ꯍꯥꯏꯖꯒꯦ꯫ ꯑꯩꯈꯣꯏꯒꯤ ꯃꯅꯤꯄꯨꯔꯗꯗꯤ ꯅꯦꯁꯅꯦꯜ ꯒꯦꯝꯁꯦ, ꯅꯦꯁꯅꯦꯜ ꯒꯦꯝ ꯍꯥꯏꯔꯒ ꯌꯥꯝ ꯃꯔꯨ ꯑꯣꯏꯌꯦꯕꯀꯣ꯫ ꯅꯦꯁꯅꯦꯜ ꯒꯦꯝ ꯌꯥꯎꯗꯕ ꯗꯤꯁꯤꯄ꯭ꯂꯤꯟꯁꯤꯅ ꯗꯤꯁꯤꯄ꯭ꯂꯤꯟ ꯑꯣꯏꯅ ꯃꯁꯥꯟꯅꯁꯤꯅ ꯁꯥꯟꯅꯕꯅꯦꯅ ꯈꯟꯗꯕ꯫ ꯄꯥꯋꯔ ꯂꯤꯐꯇꯤꯡꯁꯦ ꯅꯦꯁꯅꯦꯜ ꯒꯦꯝ ꯌꯥꯎꯗꯦꯕ꯫ ꯃꯁꯤ ꯑꯩꯈꯣꯏ ꯐꯦꯗꯔꯦꯁꯟꯅ ꯄꯤꯊꯣꯛꯅꯤꯡꯗꯕꯗꯒꯤ ꯇꯧꯔꯤꯅꯦꯕ꯫ ꯅꯦꯁꯅꯦꯜ ꯒꯦꯝ ꯌꯥꯎꯗꯦ ꯍꯥꯏꯔꯁꯨ ꯏꯟꯗꯤꯌꯥꯒꯤ ꯑꯣꯏꯅ ꯗꯤꯁꯤꯄ꯭ꯂꯤꯟ 63 ꯂꯩ, ꯑꯣꯜ ꯏꯟꯗꯤꯌꯥꯒꯤ ꯑꯣꯏꯅ꯫ ꯑꯣꯜ ꯏꯟꯗꯤꯌꯥꯒꯤ ꯗꯤꯁꯤꯄ꯭ꯂꯤꯟ 63ꯁꯤ ꯃꯅꯨꯡꯁꯤꯗ ꯍꯟꯗꯛ ꯑꯃꯅꯤ ꯍꯥꯞꯄꯦꯅ ꯇꯥꯔꯦ꯫ ꯑꯩꯈꯣꯏꯅ ꯁꯥꯔꯚꯤꯁꯀꯤ ꯃꯇꯝꯗ ꯂꯧꯊꯣꯛꯆꯔꯨꯕ ꯃꯇꯝꯗ 40 ꯈꯛ ꯂꯩꯕꯅꯦ ꯔꯦꯀꯣꯛꯅꯥꯏꯖ ꯑꯣꯏꯕꯁꯦ, ꯁꯥꯔꯚꯤꯁ ꯄꯤꯕ ꯌꯥꯕꯁꯦ꯫ ꯑꯗꯨꯒꯤ ꯃꯅꯨꯡꯗ ꯁꯦꯔꯤꯌꯦꯜ ꯅꯝꯕꯔ 26ꯇ ꯌꯥꯎꯔꯤꯅꯦ ꯄꯥꯋꯔ ꯂꯤꯐꯇꯤꯡꯁꯦ꯫ ꯅꯦꯁꯅꯦꯜ ꯒꯦꯝ ꯌꯥꯎꯗ꯭ꯔꯒꯁꯨ ꯑꯩꯈꯣꯏꯅ ꯅꯦꯁꯅꯦꯜ ꯒꯦꯝ ꯌꯥꯎꯕ ꯏꯚꯦꯟ ꯑꯃꯒ ꯆꯞ ꯃꯥꯟꯅꯅ ꯐꯦꯁꯤꯂꯤꯇꯤ ꯂꯧꯔꯤ꯫ ꯑꯗꯨꯃꯛꯅꯅꯦ ꯑꯩꯈꯣꯏꯅ ꯍꯟꯗꯛ ꯂꯧꯖꯔꯒꯅꯤ꯫ ꯐꯣꯔꯦꯁ ꯒꯥꯔꯗꯇ ꯑꯩꯈꯣꯏꯅ ꯑꯦꯄ꯭ꯂꯥꯏ ꯇꯧꯕꯗ ꯇꯧꯈ꯭ꯔꯦ꯫ ꯍꯟꯗꯛꯀꯤ ꯀꯩꯅꯣ ꯄ꯭ꯔꯥꯏꯃꯥꯔꯤꯒꯤ ꯑꯣꯖꯥ ꯈꯟꯕꯗ ꯄꯥꯋꯔ ꯂꯤꯐꯇꯔ ꯑꯍꯨꯝꯈꯛ, ꯁ꯭ꯄꯣꯔꯠꯁ ꯄꯥꯔꯁꯟ ꯈꯟꯕꯗ ꯑꯦꯁꯤꯌꯥꯒꯤ ꯄ꯭ꯂꯦꯌꯔ ꯑꯃꯈꯛ, ꯑꯩꯈꯣꯏꯒꯤ ꯄ꯭ꯂꯦꯌꯔ ꯑꯃꯈꯛꯇꯪ ꯌꯥꯎꯔꯤꯅꯤ ꯄꯥꯋꯔ ꯂꯤꯐꯇꯤꯡꯗꯒꯤ꯫ ꯑꯗꯒꯤ ꯍꯦꯜꯊꯀꯤ ꯗꯤꯄꯥꯔꯠꯃꯦꯟꯅ ꯍꯟꯗꯛꯀꯤ ꯃꯌꯥꯝ ꯍꯥꯞꯈꯤꯕꯗꯣ, ꯄꯥꯋꯔ ꯂꯤꯐꯇꯔ ꯑꯃ, ꯅꯦꯁꯅꯦꯜ ꯃꯦꯗꯥꯂꯤꯁ ꯑꯃ ꯐ꯭ꯔꯤꯗ ꯁ꯭ꯄꯣꯔꯠꯁ ꯀꯣꯇꯥꯗ ꯐꯪꯉꯤꯅꯦ ꯍꯥꯏꯇꯥꯔꯦ꯫ ꯑꯗꯨꯅ ꯁꯤꯃ ꯂꯩꯕꯅꯤꯅ ꯅꯤꯡꯍꯟꯅꯕꯤꯒꯅꯨ, ꯅꯦꯁꯅꯦꯜ ꯒꯦꯝ ꯌꯥꯎꯗ꯭ꯔꯒꯁꯨ ꯆꯞ ꯃꯥꯟꯅꯩ ꯐꯦꯁꯤꯂꯤꯇꯤꯗꯤ꯫ ꯑꯩꯅ ꯍꯥꯏꯖꯅꯤꯡꯕ ꯍꯥꯏꯕꯕꯨ ꯁꯥꯟꯅꯕꯤꯌꯨ꯫ ꯃꯔꯝꯗꯤ ꯀꯩꯅꯣꯗꯤ ꯑꯩꯈꯣꯏ ꯄ꯭ꯂꯦꯌꯔꯁꯤꯡꯁꯤꯅ ꯄꯥꯝꯃꯤꯁꯤ ꯁꯥꯟꯅꯔꯒ ꯃꯥꯒꯤ ꯂꯥꯏꯐ ꯂꯦꯞꯄ ꯌꯥꯕ ꯁꯥꯔꯚꯤꯁ ꯑꯃꯃꯝꯗꯨꯅꯤꯀꯣ ꯎꯔꯤꯁꯦ꯫ ꯌꯦꯡ ꯄꯥꯝꯃꯤꯁꯦ꯫ ꯁꯥꯔꯚꯤꯁꯇꯨꯒꯤꯅꯤꯀꯣ ꯁꯥꯟꯅꯔꯤꯁꯦ꯫ ꯁꯥꯔꯚꯤꯁꯇꯨꯃ ꯇꯧꯔꯗꯤ ꯁꯤꯒꯦꯔꯥ ꯆꯪꯒꯦꯔꯥ, ꯗꯨ ꯑꯦꯟ ꯗꯥꯏ, ꯌꯣꯠ ꯁꯥꯟꯅꯕ ꯍꯥꯏꯁꯦ ꯁꯤꯐꯝ ꯅꯥꯐꯝ ꯈꯪꯄꯣꯠꯇꯦ꯫ ꯄꯨꯟꯁꯤ ꯆꯨꯞꯄ ꯄꯨꯟꯁꯤ ꯁꯥꯟꯅꯔꯒ ꯆꯨꯞꯄ ꯂꯩꯕꯁꯨ ꯌꯥꯕ ꯅꯠꯇꯦ꯫ ꯁꯥꯟꯅꯔꯒꯁꯨ ꯂꯩ ꯌꯥꯄꯣꯠꯇꯦ꯫ ꯃꯗꯨꯒꯤ ꯂꯥꯛꯀꯗꯕ ꯁꯥꯏꯠ ꯏꯐꯦꯛ, ꯑꯗꯒꯤ ꯀꯝꯄꯤꯇꯤꯁꯟꯗ ꯈꯤꯇꯪ ꯊꯔꯦꯛꯅꯅ ꯇꯧꯕꯗ ꯗꯦꯟꯖꯔꯦꯁ, ꯍꯥꯏꯗꯤ ꯀꯗꯥꯏꯗ ꯊꯥꯔꯒ ꯑꯩꯁꯦ ꯁꯤꯗꯣꯏꯅꯣ ꯈꯪꯉꯝꯄꯣꯠꯇꯦ꯫ ꯖꯔꯅꯤ ꯆꯠꯄꯗ, ꯖꯔꯅꯤ ꯆꯠꯄ ꯍꯥꯏꯁꯦ ꯑꯋꯥ ꯅꯨꯡꯉꯥꯏꯅꯤ꯫ ꯍꯧꯖꯤꯛꯁꯨ ꯏꯔꯥꯡ ꯂꯩꯔꯤ, ꯍꯧꯖꯤꯛ ꯁꯕ ꯖꯣꯅꯦꯜ ꯇꯤꯝ ꯆꯠꯇꯣꯔꯤ, ꯑꯗꯨꯒꯤ ꯆꯠꯇꯗꯤ ꯌꯥꯗꯦ꯫ ꯍꯧꯖꯤꯛ ꯆꯠꯇꯣꯏꯅꯤ꯫ ꯑꯗꯨꯅ ꯃꯈꯣꯏꯅ ꯁꯥꯟꯅꯔꯤꯁꯤ ꯁꯥꯔꯚꯤꯁꯀꯤꯗꯃꯛꯇꯅꯤꯀꯣ꯫ ꯑꯗꯨꯅ ꯅꯤꯡꯍꯟꯅꯕ ꯂꯩꯒꯅꯨ꯫ ꯗꯤꯁꯤꯄ꯭ꯂꯤꯟ, ꯑꯩꯈꯣꯏ ꯑꯇꯩ ꯑꯇꯩ ꯗꯤꯁꯤꯄ꯭ꯂꯤꯟ, ꯅꯦꯁꯅꯦꯜ ꯒꯦꯝ ꯆꯠꯂꯕ ꯗꯤꯁꯤꯄ꯭ꯂꯤꯟꯁꯤꯒ ꯑꯩꯈꯣꯏꯒꯤ ꯄꯥꯋꯔ ꯂꯤꯐꯇꯤꯡꯁꯤꯒ ꯆꯞ ꯃꯥꯟꯅꯩ ꯍꯥꯏꯕꯁꯦ ꯑꯩ ꯉꯁꯤ ꯏꯝꯄꯦꯛ ꯇꯤꯚꯤꯒꯤ ꯉꯁꯤ ꯈꯨꯗꯣꯡꯆꯥꯕꯁꯤ ꯂꯧꯔꯒ ꯑꯩ ꯃꯌꯥꯝ ꯃꯃꯥꯡꯗ ꯑꯩ ꯃꯦꯁꯦꯖ ꯑꯣꯏꯅ ꯍꯥꯏꯖꯔꯤ꯫ ꯏꯆꯦꯁꯦ ꯃꯄꯥꯟ ꯂꯝꯗ ꯑꯦꯖ ꯑꯦ ꯄ꯭ꯂꯦꯌꯔ ꯑꯃ ꯑꯣꯏꯅ, ꯑꯦꯖ ꯑꯦ ꯀꯣꯆ ꯑꯃ ꯑꯣꯏꯅ ꯍꯥꯏꯔꯤꯕ ꯃꯁꯥꯟꯅ ꯑꯁꯤꯒꯤ ꯑꯣꯏꯅꯗꯤ ꯀꯌꯥꯔꯛ ꯆꯠꯂꯨꯔꯕꯅꯤ꯫ ꯁꯤꯗꯩꯁꯤꯗ ꯃꯄꯥꯟꯂꯣꯝꯗ ꯂꯩꯍꯧꯔꯤꯕ ꯐꯦꯁꯤꯂꯤꯇꯤꯁꯤꯡꯗꯨꯒ ꯃꯅꯤꯄꯨꯔꯗ ꯑꯩꯈꯣꯏ ꯁ꯭ꯋꯥꯏ ꯂꯣꯀꯦꯜꯂꯤ ꯁꯥꯟꯅꯔꯤꯕ, ꯐꯪꯉꯤꯕ ꯐꯦꯁꯤꯂꯤꯇꯤꯁꯤꯡꯁꯤꯒ, ꯏꯀ꯭ꯋꯤꯞꯃꯦꯟꯗꯕꯨ ꯑꯣꯏꯔꯣ, ꯗꯥꯏꯇꯤꯡ ꯄꯦꯇꯔꯟꯗꯕꯨ ꯑꯣꯏꯔꯣ, ꯑꯗꯨꯒꯤ ꯈꯦꯠꯅꯕꯗꯨꯁꯨ ꯈꯤꯇꯪ ꯊꯝꯕꯤꯌꯨ꯫ ꯐꯦꯁꯤꯂꯤꯇꯤ ꯍꯥꯏꯕꯨ ꯋꯥꯠꯇ ꯋꯥꯠꯄꯕꯨ ꯒꯣꯔꯃꯦꯟꯒꯤ ꯁꯥꯏꯠꯇꯁꯨ ꯍꯟꯗꯛ ꯄꯥꯋꯔ ꯂꯤꯐꯇꯤꯡꯁꯤ ꯁ꯭ꯀꯨꯜ ꯒꯦꯝ ꯆꯍꯤ ꯑꯅꯤꯔꯛ ꯁꯨꯔꯦ ꯍꯥꯞꯄꯤꯁꯦ꯫ ꯍꯟꯗꯛꯀ ꯆꯍꯤ 3 ꯑꯣꯏꯗꯣꯔꯦ꯫ ꯁꯦꯞꯇꯦꯝꯕꯔ ꯁ꯭ꯋꯥꯏꯁꯤꯗꯒꯤꯗꯤ ꯐꯣꯝꯁꯦ ꯑꯩꯈꯣꯏꯒꯤ ꯊꯥꯅꯔꯛꯄ ꯍꯧꯔꯅꯤ, ꯑꯣꯟꯂꯥꯏꯟ ꯁꯕꯃꯤꯠ ꯇꯧꯔ ꯁꯥꯟꯅꯕꯅꯦꯕ꯫ ꯍꯧꯖꯤꯛ ꯐꯥꯎꯕꯗ ꯐꯪꯗꯕꯒꯤ ꯐꯦꯁꯤꯂꯤꯇꯤ, ꯒꯣꯔꯃꯦꯟꯒꯤ ꯁꯥꯏꯠꯇꯒꯤ ꯑꯣꯏꯔꯣ, ꯗꯤꯄꯥꯔꯠꯃꯦꯟꯒꯤ ꯁꯥꯏꯠꯇꯒꯤ ꯑꯣꯏꯔꯣ, ꯐꯪꯗꯕꯒꯤ ꯐꯦꯁꯤꯂꯤꯇꯤꯕꯨ ꯆꯍꯤ 2 ꯁꯨꯔꯕ ꯁ꯭ꯀꯨꯜ ꯒꯦꯝꯒꯤ ꯄ꯭ꯂꯦꯠꯐꯣꯝꯁꯤꯗ ꯄ꯭ꯂꯦꯌꯔ ꯑꯃꯠꯇꯅ ꯁ꯭ꯀꯨꯜ ꯒꯦꯝꯒꯤ ꯄ꯭ꯂꯦꯠꯐꯣꯝꯗ ꯁꯥꯟꯅꯕꯗꯨꯅꯦꯕ ꯑꯩꯈꯣꯏꯅ ꯌꯦꯡꯖꯅꯤꯡꯉꯤꯁꯦ꯫ ꯀꯣꯆ ꯑꯩꯈꯣꯏꯅ ꯏꯟꯇꯔꯅꯦꯁꯅꯦꯜ ꯋꯥꯔꯜ ꯆꯦꯝꯄꯤꯌꯟꯁꯤꯞ ꯑꯗꯨ ꯅꯠꯇꯦꯀꯣ, ꯁ꯭ꯀꯨꯜ ꯒꯦꯝꯁꯤꯕꯨ ꯀꯔꯝ ꯀꯥꯟꯗ ꯍꯥꯞꯆꯤꯜꯂꯛꯀꯗꯒꯦ ꯍꯥꯏꯕꯁꯤꯗ ꯉꯥꯏꯖꯔꯤꯕ ꯑꯩꯈꯣꯏꯁꯦ꯫ ꯆꯍꯤ ꯑꯅꯤꯔꯛꯁꯦ ꯃꯊꯪ ꯆꯍꯤ, ꯃꯊꯪ ꯆꯍꯤ ꯄꯩꯁꯥ ꯂꯩꯒ ꯂꯩꯇꯦꯒ ꯍꯥꯏꯗꯅ ꯍꯧꯖꯤꯛꯐꯥꯎꯗ ꯄ꯭ꯔꯣꯁꯦꯁ ꯑꯝꯇ ꯇꯧꯕꯤꯗꯦꯕ꯫ ꯑꯗꯨꯕꯨ ꯁ꯭ꯀꯨꯜ ꯒꯦꯝ ꯌꯥꯎꯔꯤꯕ, ꯌꯨꯅꯤꯚꯔꯁꯤꯇꯤ ꯒꯦꯝ ꯌꯥꯎꯔꯤꯕ, ꯏꯟꯇꯔꯅꯦꯁꯅꯦꯜꯒꯤ ꯁ꯭ꯇꯦꯟꯗꯔ ꯂꯩꯔꯤꯕ ꯒꯦꯝꯁꯤꯕꯨ ꯅꯦꯁꯅꯦꯜ ꯒꯦꯝ ꯌꯥꯎꯗ꯭ꯔꯦ ꯍꯥꯏꯗꯅ, ꯅꯦꯁꯅꯦꯜ ꯒꯦꯝ ꯆꯟꯗꯦꯅ ꯈꯤꯇꯪ ꯃꯤꯔꯥꯏꯕꯁꯦ ꯀꯣꯆ ꯑꯃ ꯑꯣꯏꯅ ꯊꯃꯣꯏ ꯆꯣꯠꯅ ꯅꯨꯡꯉꯥꯏꯇꯦ꯫ ꯑꯗꯣ ꯃꯦꯝ, ꯏꯆꯦꯗ ꯑꯩꯅ ꯂꯥꯛꯆꯅꯤꯡꯉꯤꯁꯤꯅ ꯄꯥꯔꯇꯤꯀꯨꯂꯔꯂꯤ ꯉꯁꯥꯏꯒꯤ ꯏꯀ꯭ꯋꯤꯞꯃꯦꯟꯁꯤꯡꯁꯦ, ELBBTCꯗꯕꯨ ꯑꯣꯏꯔꯣ, ꯑꯇꯣꯞꯄ ꯃꯅꯤꯄꯨꯔꯒꯤ ꯑꯇꯣꯞꯄ ꯖꯤꯝꯗꯕꯨ ꯑꯣꯏꯔꯣ, ꯏꯆꯦ ꯍꯣꯏꯅ ꯁꯤꯖꯤꯟꯅꯔꯤꯕ, ꯃꯅꯤꯄꯨꯔꯗ ꯁꯤꯖꯤꯟꯅꯔꯤꯕ ꯈꯨꯠꯁꯨ ꯈꯨꯠꯂꯥꯏꯁꯤꯡꯁꯤꯒ ꯃꯄꯥꯟꯂꯣꯝꯗ ꯁꯤꯖꯤꯟꯅꯍꯧꯔꯤꯗꯨꯒ ꯆꯥꯕꯗꯕꯨ ꯑꯣꯏꯔꯣ, ꯈꯨꯠꯁꯨ ꯈꯨꯠꯂꯥꯏꯗꯕꯨ꯫ ꯍꯥꯏꯅꯤꯡꯕ ꯃꯌꯥꯝ ꯌꯥꯝꯃꯟꯗꯅꯀꯣ, ꯑꯗ ꯂꯥꯛꯆꯒꯦ꯫ ꯑꯩꯈꯣꯏ ꯃꯄꯥꯟꯂꯣꯝꯒ ꯍꯥꯏꯔꯒꯗꯤ ꯌꯥꯝ ꯈꯦꯠꯅꯈ꯭ꯔꯦꯗ꯫ ꯃꯤꯒꯤꯗꯤ ꯍꯥꯏꯗꯤ ꯁ꯭ꯀꯨꯜ ꯒꯦꯝ ꯈꯜꯂꯕ, ꯌꯨꯅꯤꯚꯔꯁꯤꯇꯤꯒꯤ ꯈꯜꯂꯕ, ꯅꯦꯁꯅꯦꯜ ꯈꯜꯂꯕꯁꯦ ꯊꯥ 6 ꯅꯠꯇ꯭ꯔꯒ ꯊꯥ 8 ꯑꯁꯤ ꯇ꯭ꯔꯦꯅꯤꯡ ꯂꯩꯈ꯭ꯔꯕ꯫ ꯆꯥꯕꯗꯒꯤ ꯊꯛꯄꯗꯒꯤ ꯌꯨꯅꯤꯐꯣꯔꯝꯗꯒꯤ ꯀꯩꯗꯒꯤ ꯀꯥꯎꯟꯁꯤꯂꯔ ꯀꯩꯀꯩ ꯇꯧꯗꯅ ꯀꯝꯄ꯭ꯂꯤꯠ ꯊꯝꯈ꯭ꯔꯕꯅꯤ ꯃꯤꯒꯤꯗꯤ꯫ ꯑꯩꯈꯣꯏꯗꯤ ꯑꯗꯨ ꯅꯠꯇꯦ, ꯀꯔꯤꯝꯇ ꯂꯩꯇꯦ꯫ ꯁꯥꯟꯅꯐꯝꯗꯤ ꯂꯥꯏꯔꯗꯅ ꯀꯔꯝꯍꯥꯏꯅ ꯄꯥꯋꯔ ꯂꯤꯐꯇꯤꯡꯁꯤꯡꯁꯤꯅ, ꯄꯥꯋꯔ ꯂꯤꯐꯇꯔꯁꯤꯡꯁꯤꯅ ꯀꯃꯥꯏꯅ ꯁꯥꯟꯅꯔꯤꯒꯦꯅ ꯅꯣꯡꯃꯇꯕꯨ ꯋꯥꯍꯪ ꯄꯥꯎꯍꯪ ꯇꯧꯈꯤꯗ꯭ꯔꯕꯅꯤ꯫ ꯑꯗꯨꯛꯀꯤ ꯃꯇꯤꯛ ꯈꯦꯠꯅꯈ꯭ꯔꯦ ꯍꯥꯏꯇꯥꯔꯦ꯫ ꯂꯩꯉꯥꯛꯀꯤ ꯃꯥꯏꯀꯩꯗꯒꯤ, ꯒꯣꯔꯃꯦꯟꯠꯀꯤ ꯃꯥꯏꯀꯩꯗꯒꯤ ꯑꯆꯧꯕ ꯃꯤꯠꯌꯦꯡ ꯑꯃ ꯗꯔꯀꯥꯔ ꯂꯩꯔꯤ ꯍꯥꯏꯕꯅꯤ, ꯃꯇꯦꯡ ꯑꯃ꯫ ꯃꯇꯦꯡ ꯑꯃ꯫ ꯑꯗꯨꯒ ꯁꯤꯒ ꯃꯔꯤ ꯂꯩꯅꯅ ꯗꯤꯄꯥꯔꯠꯃꯦꯟ ꯑꯩꯈꯣꯏ ꯆꯍꯤ 1-2 ꯁꯨꯔꯦ ꯑꯦꯄ꯭ꯂꯥꯏ ꯇꯧꯖꯔꯤꯁꯦ꯫ ꯁ꯭ꯀꯨꯜ ꯒꯦꯝ ꯌꯥꯎꯔꯦ, ꯌꯨꯅꯤꯚꯔꯁꯤꯇꯤ ꯂꯦꯚꯦꯜꯗ ꯌꯥꯎꯔꯦ, ꯅꯦꯁꯅꯦꯜꯗ ꯌꯥꯎꯕ ꯃꯌꯥꯝ ꯑꯃ ꯌꯥꯎꯔꯦ꯫ ꯀꯔꯤ ꯇꯧꯕꯒꯤꯅꯣ ꯍꯧꯖꯤꯛ ꯗꯤꯄꯥꯔꯠꯃꯦꯟꯅ ꯀꯣꯆ ꯀꯧꯕꯤꯗ꯭ꯔꯤꯁꯤ ꯀꯩ ꯃꯔꯝꯒꯤꯅꯣ? ꯀꯣꯆ ꯀꯧꯅꯕ ꯑꯩꯈꯣꯏ ꯑꯦꯄ꯭ꯂꯥꯏ ꯃꯌꯥꯝ ꯑꯃ ꯇꯧꯔꯦ, ꯑꯩ ꯏꯁꯥꯁꯨ ꯍꯥꯏꯔꯦ꯫ ꯑꯗꯣ ꯍꯧꯖꯤꯛ ꯑꯩꯈꯣꯏꯅ ꯁ꯭ꯀꯨꯜ ꯒꯦꯝꯁꯤ ꯆꯍꯤ 2 ꯁꯨꯔꯦ ꯍꯥꯞꯄꯅꯤ ꯇꯧꯔꯅꯤ ꯍꯥꯏꯕ ꯃꯇꯝꯗ, ꯗꯤꯄꯥꯔꯠꯃꯦꯟꯗ ꯀꯣꯆꯄꯨ ꯂꯩꯇꯦ꯫ ꯑꯗꯨꯗꯤ ꯑꯩꯈꯣꯏ ꯃꯃꯥꯡꯉꯩꯗꯁꯨ ꯑꯩꯈꯣꯏꯅ ꯃꯃꯥꯡꯗ ꯍꯥꯏꯈ꯭ꯔꯦ, ꯑꯣꯜꯔꯦꯗꯤ ꯑꯩꯈꯣꯏ ꯍꯧꯖꯤꯛ ꯂꯩꯔꯦ꯫ ꯍꯧꯖꯤꯛ ꯃꯊꯪ 2020ꯒꯤ ꯑꯣꯂꯦꯝꯄꯤꯛ ꯌꯥꯎꯔꯅꯤ ꯍꯥꯏꯔꯦ, ꯍꯧꯖꯤꯛ ꯐꯥꯎꯕ ꯀꯣꯆ ꯔꯦꯗꯤ ꯇꯧꯗ꯭ꯔꯤ꯫ ꯗꯤꯄꯥꯔꯠꯃꯦꯟꯅ ꯀꯔꯤꯝ ꯔꯦꯗꯤ ꯇꯧꯗ꯭ꯔꯤ ꯒꯣꯔꯃꯦꯟꯒꯤ ꯁꯥꯏꯠ ꯍꯥꯏꯔꯗꯤ꯫ ꯅꯦꯒ꯭ꯂꯤꯖꯦꯟꯁꯁꯦ ꯒꯣꯔꯃꯦꯟꯒꯤ ꯁꯥꯏꯠꯇꯒꯤ ꯌꯥꯝ ꯆꯥꯎꯅ ꯂꯩꯔꯤ ꯍꯥꯏꯕꯅꯦꯕ꯫ ꯐꯨꯠꯕꯣꯜꯒꯨꯝꯕ, ꯕꯣꯛꯁꯤꯡꯒꯨꯝꯕ, ꯑꯗꯩ ꯈꯔ ꯂꯩꯗꯅ, ꯁꯤꯒꯨꯝꯕ ꯅꯠꯇꯅ ꯃꯌꯥꯝ ꯑꯃ ꯗꯤꯁꯤꯄ꯭ꯂꯤꯟ, ꯑꯩꯈꯣꯏꯒꯤ ꯗꯤꯁꯤꯄ꯭ꯂꯤꯟꯁꯤ ꯈꯛꯇꯒꯤ ꯅꯠꯇꯦꯀꯣ, ꯑꯇꯣꯞꯄ ꯗꯤꯁꯤꯄ꯭ꯂꯤꯟ ꯃꯌꯥꯝ ꯑꯃꯁꯨ ꯅꯦꯒ꯭ꯂꯦꯛ ꯇꯧꯔꯝꯒꯅꯤ ꯍꯥꯏꯕꯁꯦ ꯑꯩ ꯆꯞ ꯆꯥꯕ ꯊꯥꯖꯕ ꯂꯩ꯫ ꯉꯁꯥꯏ ꯃꯃꯥꯡꯗꯁꯨ ꯑꯃꯨꯛ ꯍꯟꯅꯁꯨ ꯍꯥꯏꯖꯈ꯭ꯔꯦ, ꯏꯝꯄꯦꯛ ꯅ꯭ꯌꯨꯁꯇ ꯁꯟꯗꯣꯛꯆꯔꯤꯕ ꯏꯝꯄꯦꯛ ꯇꯣꯛ ꯇꯨ ꯃꯅꯤꯄꯨꯔ ꯍꯥꯏꯕ ꯉꯁꯤꯒꯤ ꯊꯧꯔꯝ ꯑꯁꯤꯗ ꯏꯆꯦꯅ, ꯏꯆꯦ ꯁꯨꯁꯤꯂꯥꯅ ꯊꯝꯕꯤꯔꯤꯕ ꯃꯦꯁꯦꯖ ꯃꯌꯥꯝꯁꯦ ꯂꯩꯉꯥꯛꯀꯤ ꯅꯥꯀꯣꯡ ꯁꯣꯏꯗꯅ ꯌꯧꯕ ꯑꯣꯏꯁꯅꯨ ꯍꯥꯏꯕ ꯋꯥꯐꯝꯁꯤ ꯊꯝꯖꯒꯦ꯫ ꯂꯣꯏꯅꯅ ꯏꯆꯦ, ꯃꯈꯥ ꯇꯥꯕꯗ ꯏꯆꯦꯗ ꯂꯥꯛꯆꯅꯤꯡꯉꯤꯁꯤ, ꯅꯧꯅ ꯁꯥꯟꯅꯕꯁꯤꯗ, ꯄꯥꯋꯔ ꯂꯤꯐꯇꯤꯡ ꯍꯥꯏꯕ ꯃꯁꯥꯟꯅ ꯑꯁꯤꯗ ꯆꯪꯅꯤꯡꯉꯛꯏꯕ ꯑꯉꯥꯡꯁꯤꯡ ꯍꯥꯏꯇꯥꯔꯦꯀꯣ, ꯏꯟꯈꯠꯂꯛꯂꯤꯕꯁꯤꯡꯁꯤꯗ ꯀꯔꯤ ꯄꯥꯎꯇꯥꯛ, ꯀꯔꯤ ꯃꯦꯁꯦꯖ ꯄꯤꯕꯤꯅꯤꯡꯉꯤ ꯍꯥꯏꯕꯗꯨ ꯊꯝꯕꯤꯌꯨ꯫ ꯃꯌꯥꯝ ꯑꯃ ꯍꯥꯏꯅꯤ, ꯃꯅꯤꯄꯨꯔꯗ ꯅꯦꯁꯅꯦꯜ ꯒꯦꯝꯁꯦ ꯚꯦꯂꯨ ꯌꯥꯝ ꯆꯥꯎꯕꯅꯤꯅꯀꯣ, ꯅꯦꯁꯅꯦꯜ ꯒꯦꯝ ꯆꯟꯗꯕ ꯑꯗꯨꯗꯣ ꯑꯩꯈꯣꯏ ꯍꯥꯏꯕꯗꯨ ꯅꯠꯇꯦꯀꯣ, ꯊꯕꯛ ꯑꯣꯏꯅ ꯎꯠꯄꯗꯨꯅꯤꯀꯣ꯫ ꯑꯩꯅ ꯉꯁꯤ ꯈꯔ ꯉꯥꯡꯖꯔꯤꯕꯁꯤꯃꯛꯁꯤꯁꯨ ꯂꯣꯏꯅ ꯆꯨꯝꯃꯦꯅꯁꯨ ꯂꯧꯕꯤꯔꯨꯅꯨꯀꯣ, ꯃꯌꯥꯝ ꯑꯃ ꯉꯥꯡꯉꯝꯕꯁꯨ ꯌꯥꯏꯀꯣ꯫ ꯑꯗꯨꯅ ꯐꯤꯜꯗ ꯇꯥꯔꯒ ꯍꯣꯠꯅꯃꯤꯟꯅꯁꯤ, ꯃꯌꯥꯝ ꯃꯇꯦꯡ ꯄꯥꯡꯕꯤꯌꯨ꯫ ꯑꯩꯅ ꯍꯥꯏꯖꯅꯤꯡꯉꯤꯁꯦ, ꯑꯩꯈꯣꯏꯁꯨ ꯉꯝꯃꯤ ꯃꯈꯩ, ꯊꯋꯥꯏꯁꯤꯅ ꯍꯛꯆꯥꯡꯁꯦ ꯈꯥꯏꯅꯗ꯭ꯔꯤꯕ ꯃꯈꯩ, ꯁꯦꯀ꯭ꯔꯤꯐꯥꯏꯁ ꯇꯧꯕ ꯃꯈꯩ ꯑꯩꯈꯣꯏ ꯃꯅꯤꯄꯨꯔ ꯏꯃꯥ ꯂꯩꯄꯥꯛꯀꯤꯗꯃꯛꯇ ꯊꯋꯥꯏꯁꯦ ꯀꯠꯊꯣꯛꯀꯦ, ꯁꯦꯝꯒꯦ, ꯄ꯭ꯂꯦꯌꯔ ꯁꯦꯝꯖꯒꯦ꯫ ꯑꯗꯨꯕꯨ ꯃꯇꯝ ꯃꯇꯝꯒꯤ ꯑꯣꯏꯅꯀꯣ, ꯑꯩꯈꯣꯏꯒꯤ ꯃꯔꯤ ꯂꯩꯅꯕꯁꯤꯡꯅ ꯀꯔꯤ ꯋꯥꯠꯂꯤ, ꯀꯩꯗꯧꯔꯤ, ꯇꯤꯝ ꯆꯠꯂꯝꯗꯥꯏꯕꯨ ꯑꯣꯏꯔꯣ, ꯍꯜꯂꯛꯑꯒꯕꯨ ꯑꯣꯏꯔꯣ, ꯅꯠꯇ꯭ꯔꯒ ꯑꯩꯈꯣꯏꯒꯤ ꯑꯉꯥꯡꯁꯤꯡꯁꯤ ꯇꯧꯔꯔꯣꯏ ꯍꯥꯏꯔꯒꯁꯨ, ꯑꯩꯅ ꯒꯣꯔꯃꯦꯟꯒꯤ ꯁꯥꯏꯠꯇ ꯌꯥꯝ ꯍꯥꯏꯖꯅꯤꯡꯕ ꯑꯃꯈꯛ, ꯄꯣꯏꯟ ꯑꯃꯈꯛꯇꯪ ꯄꯣꯜꯍꯧꯒꯦ ꯃꯔꯛꯇ꯫ ꯑꯦꯆꯤꯞꯃꯦꯟ ꯄꯨꯔꯛꯄ ꯄ꯭ꯂꯦꯌꯔꯁꯤꯡꯁꯤ ꯃꯥꯒꯤ ꯃꯥꯒꯤ ꯀ꯭ꯋꯥꯂꯤꯐꯤꯀꯦꯁꯟꯁꯤ ꯌꯦꯡꯉꯒ ꯑꯉꯥꯡꯁꯤꯡ ꯁꯥꯔꯚꯤꯁ ꯑꯃꯝꯇ ꯍꯥꯞꯄꯤꯌꯣꯕ ꯗꯤꯄꯥꯔꯠꯃꯦꯟꯗ꯫ ꯗꯤꯄꯥꯔꯠꯃꯦꯟ 80ꯅꯤ ꯃꯅꯤꯄꯨꯔꯗ ꯂꯩꯔꯤꯁꯦ꯫ ꯗꯤꯄꯥꯔꯠꯃꯦꯟ ꯈꯨꯗꯤꯡꯃꯛꯇ ꯄꯣꯁ ꯃꯉꯥ ꯃꯉꯥ ꯈꯛꯇꯪ ꯃꯔꯤ ꯂꯩꯅꯕ꯫ ꯄꯥꯋꯔ ꯂꯤꯐꯇꯤꯡ ꯈꯛꯀꯤ ꯋꯥ ꯅꯠꯇꯦꯀꯣ, ꯑꯦꯅꯤ ꯗꯤꯁꯤꯄ꯭ꯂꯤꯟꯗ꯫ ꯑꯗꯨꯗꯤ ꯃꯈꯣꯏꯅ ꯏꯟꯇꯔꯅꯦꯁꯅꯦꯜ ꯆꯠꯄꯒꯤ ꯑꯋꯥꯕ ꯃꯥꯌꯣꯛꯅꯔꯤꯕ, ꯅꯦꯁꯅꯦꯜ ꯆꯠꯄꯒꯤ ꯑꯋꯥꯕ ꯃꯥꯌꯣꯛꯅꯕꯁꯤ ꯂꯩꯈꯤꯗ꯭ꯔꯥꯕ? ꯗꯤꯄꯥꯔꯠꯃꯦꯟ 80ꯁꯤꯗ ꯃꯉꯥ ꯃꯉꯥ ꯈꯛꯇ ꯍꯥꯞꯄꯗ ꯀꯗꯥꯏꯗꯒꯤ ꯄ꯭ꯂꯦꯌꯔꯅꯣꯕ ꯍꯥꯞꯇꯣꯏꯁꯦ? ꯀꯩꯗꯧꯕꯩ ꯃꯄꯥꯟ ꯂꯝꯗ ꯆꯠꯇꯣꯏꯅꯣꯕ ꯄ꯭ꯂꯦꯌꯔꯅ? ꯑꯩꯅ ꯍꯥꯏꯖꯅꯤꯡꯉꯤꯁꯦ꯫ ꯑꯗꯨꯅ ꯑꯩꯅ ꯒꯣꯔꯃꯦꯟꯒꯤ ꯁꯥꯏꯠꯇ ꯑꯃꯗꯤ ꯃꯌꯥꯝꯗ ꯍꯥꯏꯖꯅꯤꯡꯉꯤꯁꯦ, ꯄ꯭ꯂꯦꯌꯔꯁꯤꯡ ꯑꯣꯏꯔꯒꯅ ꯅꯤꯡꯍꯟꯅꯕ ꯂꯩꯕꯤꯒꯅꯨ, ꯁꯥꯟꯅꯕꯤꯌꯨ꯫ ꯏꯁꯥꯕꯨ ꯐꯔꯗꯤ ꯇꯨꯡꯗ ꯃꯤ ꯂꯥꯛꯑꯕꯅꯤ꯫ ꯑꯩꯈꯣꯏꯁꯨ ꯃꯇꯝ ꯑꯃ ꯀꯅꯥꯁꯨ ꯂꯩꯔꯝꯗꯦ, ꯀꯅꯥꯝꯇ ꯂꯩꯔꯝꯗꯦ꯫ ꯐꯕꯨ ꯐꯠꯇ꯭ꯔꯒꯗꯤ ꯎꯄꯥꯏ ꯂꯩꯇꯦ꯫ ꯏꯁꯥꯅꯕꯨ ꯍꯣꯠꯅꯕ ꯀꯜꯂꯒꯗꯤ ꯃꯇꯝ ꯃꯇꯝꯒꯤ ꯃꯅꯤꯄꯨꯔ ꯁꯅꯥ ꯂꯩꯄꯥꯛ ꯍꯥꯏꯅꯔꯤꯕꯅꯤ, ꯌꯥꯝ ꯄꯥꯛ ꯆꯥꯎꯏ, ꯀꯩꯁꯨ ꯀꯤꯅꯤꯡꯉꯥꯏ ꯂꯩꯇꯦ꯫ ꯒꯣꯔꯃꯦꯟ ꯁꯥꯏꯠꯇꯒꯤ ꯌꯦꯡꯕꯤꯗ꯭ꯔꯦ, ꯁꯔꯀꯥꯔꯅ ꯌꯦꯡꯕꯤꯗ꯭ꯔꯦ, ꯑꯃ ꯑꯃ ꯇꯧꯔꯦ ꯍꯥꯏꯔꯁꯨ ꯁ꯭ꯄꯣꯔꯠꯁꯨ ꯅꯨꯡꯁꯤꯕ ꯑꯗꯨꯛꯀꯤ ꯃꯇꯤꯛ ꯃꯅꯤꯄꯨꯔꯗ ꯂꯩ ꯍꯥꯏꯕꯁꯤꯗꯤ ꯀꯥꯎꯗꯅ ꯌꯥꯝ ꯁꯦꯡꯅ ꯍꯥꯏꯖꯔꯕꯗ, ꯊꯋꯥꯏꯅꯕꯨ ꯄꯥꯝꯕꯤꯔꯒꯗꯤ ꯁꯣꯏꯗꯅ ꯊꯥꯡꯖꯟꯕꯤꯔꯛꯎ, ꯃꯄꯨꯡ ꯐꯥꯅ ꯁꯥꯟꯅꯃꯤꯟꯅꯁꯤ꯫ ꯏꯁꯥꯅ ꯍꯣꯠꯅꯅꯤꯡꯕ ꯂꯩꯔꯒꯗꯤ ꯀꯤꯅꯤꯡꯉꯥꯏ ꯂꯩꯇꯦꯕ꯫ ꯄꯩꯁꯥꯅ ꯑꯩꯈꯣꯏ ꯇꯥꯟꯅꯒꯗꯕ ꯅꯠꯇꯦ, ꯑꯩꯈꯣꯏꯅ ꯄꯩꯁꯥ ꯇꯥꯟꯅꯒꯗꯕꯗꯤ ꯄꯩꯁꯥꯅ ꯑꯩꯈꯣꯏ ꯇꯥꯟꯅꯔꯛꯀꯗꯣꯏꯅꯤ꯫ ꯑꯗꯨꯒꯤ ꯀ꯭ꯋꯥꯂꯤꯇꯤꯁꯤꯅ ꯑꯩꯈꯣꯏ ꯇꯤꯟ ꯀꯥꯡ ꯆꯪꯗꯅ ꯇꯟꯗꯨꯔꯨꯁ ꯑꯣꯏꯅ ꯆꯦꯛ ꯆꯦꯛ ꯂꯥꯎꯅ ꯊꯝꯁꯦꯕ꯫ ꯀꯅꯥ ꯊꯣꯛꯂꯛꯇꯕ ꯌꯦꯡꯁꯦꯕ꯫ ꯒꯣꯔꯃꯦꯟ ꯊꯣꯛꯂꯛꯇꯕ ꯌꯦꯡꯁꯤ, ꯀꯔꯤ ꯊꯣꯛꯂꯛꯇꯕ ꯌꯦꯡꯁꯦꯕ꯫ ꯀꯝꯄꯜꯁꯔꯤ ꯂꯥꯛꯀꯅꯦꯕ꯫ ꯏꯁꯥꯅ ꯍꯣꯠꯅꯕ ꯑꯃ ꯗꯔꯀꯥꯔ ꯂꯩꯌꯦꯕ꯫ ꯄꯥꯋꯔ ꯂꯤꯐꯇꯤꯡ ꯑꯣꯏꯒꯦ ꯍꯥꯏꯔꯒꯗꯤ ꯇꯤꯇꯤ ꯐꯣꯛꯇꯅ ꯍꯥꯟꯅ ꯁꯥꯟꯅꯕ ꯇꯥꯏ꯫ ꯍꯥꯟꯅ ꯑꯗꯨ ꯅꯠꯇ꯭ꯔꯒꯗꯤ ꯎꯄꯥꯏ ꯂꯩꯇꯦ꯫ ꯁꯥꯟꯅꯒꯦꯅ ꯈꯟꯕꯤ ꯇꯥꯔꯒꯗꯤ ꯌꯨꯝꯗ ꯐꯝꯖꯤꯟꯗꯨꯅ ꯂꯩꯕꯤꯔꯅꯨ꯫ ꯂꯩꯕꯤꯔꯅꯨ꯫ ꯊꯣꯛꯄꯤꯔꯛꯑꯣ꯫ ꯊꯣꯛꯄꯤꯔꯛꯑꯣ꯫ ꯁꯥꯟꯅꯃꯤꯟꯅꯔꯁꯤ꯫ ꯂꯣꯏꯅꯅ ꯂꯩꯉꯥꯛꯅꯁꯨ ꯃꯊꯧ ꯇꯥꯕ ꯏꯀ꯭ꯋꯤꯞꯃꯦꯟꯁꯤꯡ, ꯃꯊꯧ ꯇꯥꯕ ꯀꯝꯄꯤꯇꯤꯁꯟꯁꯤꯡ ꯇꯣꯉꯥꯟ ꯇꯣꯉꯥꯟꯕ ꯂꯦꯚꯦꯜꯁꯤꯡꯗ ꯁꯤꯟꯕꯤꯌꯨ ꯍꯥꯏꯕꯅꯤ꯫ ꯍꯥꯏꯔꯤꯕ ꯃꯇꯥꯡꯁꯤꯗ ꯍꯥꯏꯔꯤꯕ ꯅꯣꯠꯁꯤ ꯂꯧꯁꯤꯟꯖꯔꯒ ꯉꯁꯤꯒꯤꯗꯃꯛꯇꯗꯤ ꯏꯝꯄꯦꯛ ꯇꯣꯛ ꯇꯨ ꯃꯅꯤꯄꯨꯔ ꯃꯇꯥꯡ ꯑꯁ꯭ꯋꯥꯏꯗ ꯂꯣꯏꯁꯤꯟꯖꯅꯕꯒꯤ ꯇꯥꯟꯖꯥ ꯑꯗꯨ ꯂꯧꯖꯒꯦ꯫ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯔꯣꯏꯕ ꯑꯣꯏꯅ ꯑꯃꯨꯛꯀꯁꯨ ꯊꯥꯒꯠꯄ ꯐꯣꯡꯗꯣꯛꯆꯔꯤ꯫